ꯃꯌꯥꯝ ꯉꯁꯤꯃꯨꯛ ꯆꯦꯟꯅꯔꯁꯤꯅ ꯍꯣꯂꯤꯋꯨꯗ ꯋꯦꯕ ꯁꯤꯔꯤꯁ ꯗ ꯂꯥꯁ ꯀꯤꯡꯗꯝꯒꯤ एपिसोड 35 अदु पुदु लाक्चरे ममांगे एपिसोड सिंदु येंबिदबा यावरगदी सोयदना येंबियु वारीसि मपुंग फाना बाप तानबगिदमक हाइजबनी अइखोइना ममांगे एपिसोड तगी खंखरे ngasi अइखोइना इंग्लैंड हाइना खंगनरिबा यूरोप की कंट्री असिबु सेमकटनबा होनाजरंबा वेसेक्स की किंग एल्फ्रेड मागी सो अरोइबा मतम अदु लाक्तुना उट्रिट मचानुपा एडवर्ड पुसिनरमलगा ताइबंग पान थादोखरे अदुबु उट्रिटि किंग एल्फ्रेडना निंगतंबा पिथोलमलबसु रानी एल्सोइना मुक थमजंदुना कैसुम संगदा फाजंदुना थमख्रबनी अदुगा फादर बियोकाना किंग एल्फ्रेड केरोइबा मथौ वंगमसी सरुक यादु लैरिङै मागी नुपि थाइरा ट्रीटमेंट कौबनी पामना करेमनबदगी निपासिबुदी थाइराना हातोखरे अदुगा थाइरासु युमसि मई चांगलकपदगी थौखम लैतबदगी उपाय लैतना मथंदा थांग थंजंजदुना सीखरे फादर बियोकासु मपांदा मैनुंगसिदा चोंगसंगे तौबदगी फेननगसे ट्रिकना खामदुना एपिसोड अदु लोइसनकिबनी मसिगी मखा एपिसोड 35 असिना कमदौबगे हाबदु मयाम पुन्ना येंगमिनरसि होजी एपिसोड 35 की अहानबा सिनसिदा फादर बियोका मैना तुमना चाख्रबा मयुमसिबु येंगदुना मथंदा फमलगा लैरी थाइराबा सुमांगना कनबा ngamaudre मसिदा हिल लाक्तुना फादर बियोकाना मथवाई नुंगाइतिबसि खरादा ओरबसु थेमजनबीरी हिलना हाइरी फादर अदोमनासु खंगबीरीबदुनी थाइरागी थवाइदो जिक्ति ईश्वरगी मनाक्ता लेरमगनी अइखोगी ईश्वरसु महाकपु सोइदना तरामनो पिरमगनी फादर बियोकाना मुक कबली कबली हाइरगली मागी फैमिलीसु असुमना लोइना सीकिबनी हाइबदि अहिंग अमदा मैना चाक्तुना लोइना सीकिबनी अदुगा ngasi सु मुक थाइराबु मै कौबा लायसिना अइंगोंदगी पुदुना चटपीख्रे तसेंबगिसु थाइरागी फैमिलीदी अहिंग अमदा मागी लुहोंबा नुमित्ता कैटन नारेबा बाइकिंग सदुना मै थादुना हातकिबनी मचिगी तांकक्सी सीजन 1 की एपिसोड 1 2 दे यावख्रबनी होजिक फैनन नमु फादर बियोकादा हाइरी फादर अदोमना सादु याम चोक्थनासु उरे कोनुंगलोमदा चंगागा पोथाबीनबा होनबी होजिक तांगोय ओनख्रबा दोंगी युमसिदगी मै सिंगसि इंथख्रबा मतुंग आइना थाइरागी हक्चांगदु लौथोकजदुना अरोइबा मथौमंगम पांथोकपीख्रगे हाइरी फादर बियोकाना मोहरगली नते फेनन थाबादु आइना ओइना तौगे थाइरा आइगी नुपीनी आइ सामंगना ओइना तौबा पामी हाइरी फेननजु होइने फारेने फादर अदुबु होजिकी ओइनादि मफमसि सासु यामना सारी चंगबसु याखिरोय फादरसु घाक पोथाबिरुचु मै सिंथख्रबा मतुंग फादरना तौबा थबकदुदा अइखोइसु मतेंग पांगे हाइजबनी बियोकाना मोहरगली फेनन हिल ngara ai yum mai chaklibsi mathanda hawrukpa mai na tyapse aina kang masi kanaguma kharana thawin kai thabani masi pumna mak tholibisi ju kanano no haiba ai khangya hai kre masigi sensi hongkiduna hotel guma jaga amada lagni masida ethaluf segabit marsha ki king ethelred sena elama koi mari ji pamina duna wafam khara khana dun leiri ethalup na hairi ngasi di iramdam wo seksi लिखा तारे है यारे मसिदा वेसेक्स कतनतना अदोंगी मार्शासु यावरिबनी हौजिति किंग एल्फ्रेड लाइट है वफमची मतम कुइनदगी तांजा गाइदो लेरिबा बाइकिंग सिंगनसु तारमगनी अदुना मार्शा अमदि वेसेक्स ता याम थुना लांदाबा सोइदन लागलगनी मसिदा मार्शागी सेना एलहामनदी लांथमसे अखोइ ngambangamdaba इरमदमगिदमक थेंगनरम ताबनी हाइरी एथलुम नु खुमगली करिगी अखोइ लांथमदु माइथीगनी खंग खंगना करिगी थेंगनगदोरिबा मदु अपंगबगी थबंगनी सेना एलहामना मोहरगी नवंददी कनाना हारिबा लांथमचिदा अखोइ माइथीगनी हाबदी एथलुम नु खुमगली होइना खोगी मार्शागी लानमिसिंगना पुन्ना लानथमसि थेंगनबा थोलाबसु वेसेक्सकी ओइनदी लानमि मसिंग यामरोय अदुगा मफमसे हौजिकति किंग एल्फ्रेड सिकिबदगी आंगांग ओइरबा एडवर्डना ओइना रूल तौदु लेरे मागी मतु अदुना मागी मतुंगी इनबा पामदबा लानमि मसिंग वेसेक्सिदा दमा अमा लेरी अदुना लानथमसिदा नखोइना थौना पंगफदा फौरबसु वेसेक्सकी मतेंग फजना फंगद्रबनिना माइथीबा हाबसि मसाना ताबनी सेना एलहामना मोहरगी हौजिक बाइकिंग सिंग अखोइरोमदा लाए हाइरिबनिना मसिदा अखोइ चोंगथोक्तुना लानथेंगनद्रबदी करी उपाय नो खोने तौगदौबिसि लेबाकि थादोक्तुना चेन खरसे हाइरिबरा एथलुमना मोहरगी मदुगी फगदबा लंबी मसु लै अखोइ लागिबा बाइकिंग सिंगदुगा शांतिगी वारी सानबा होनगदबनी मखोइगी अपामा खरा पीबा ngamnaba होनगदबनी होइ मसिदा राजकुमार एडवर्ड की मतुंग इनबा पामबा अपंगबा लानमि खराबुदी थोलकपा याय लानफमसि थेंगनबगीदमा मखोइदुदी लागिबा बाइकिंग सिंगसिदा हातोन खरदबनी वेसेक्सकी लानमिसि हौजिक मचोय मचोय तादुन लेरिबनी अखोइगी नाक्ता हौजिक फमलेबा लॉर्ड सेगाबिटसु मागी लमदम केंदा हंदुना लानमि तेंगोल अमा सागलुदौरिबनी मसिदा एलहामना सेगाबिटा हंजलगली अदोंगी लानमिसिंगदु खोमजलगा मखा ताबा करीमुक तौगदोरिबनो लाक्लिबा बाइकिंग सिंग अदुगा पुनसनगदोरिबरा हाइदुना हंगली मसिदा सेगाबिटनासु पाखुमसि पीगे तौरिङै फादर बियोकासि सिंजंग अमा पाइदुना मफमसिदा याम साउना चंगचलगलगा मखोइ मरीना फमलिबा टेबल असिगी मयाइदा यानथरगली मसिदा मयामसि खंगदु लोइना होगले एलहामनासु फादर बियोकाबु खामजल्ली फादर बियोकानादि याम साउना हाइरी आई ngasiदी मफमसिदा आइगी तमथीबा सेंग सकतमदु उतके हाइदु लाक्लिबनी हाइरी एलहामनासु फादर बियोकासि याम साउरे खंगबदगी फादुना फाथनबो होनरी एथलुपना मरक्सिदा हाइरगली फादर बियोकाना ngasi तौरिबसि यामना लानबा थबंगनी अंगाव फैना तौगदब थबंगनी होय अदोम थवाई नुंगाइतना लैदि हाइबुदी कंजै अदुबु तौरिबा थौंगसिदी अंगाव फैना तौगदब थबंगनी हाइदुना चैरी फादर बियोकाना मो अनसनदुना एथलुपतों चैरगली नंगी खोंजेल अदुने आइना ताप सुंग पाम पामद्रिबा
ꯅꯪꯒꯤ ꯃꯔꯝꯗꯒꯤꯅꯤ ꯉꯁꯤꯗꯤ ꯊꯥꯏꯔꯥꯅ ꯑꯩꯕꯨ ꯊꯥꯗꯣꯛꯇꯨꯅ ꯆꯠꯈ꯭ꯔꯤꯕꯁꯤ ꯑꯩꯒꯤ ꯅꯨꯄꯤ ꯊꯥꯏꯔꯥꯅ ꯑꯁꯤꯕꯒꯤ ꯈꯌꯥꯠꯇ ꯇꯥꯈꯤꯕꯁꯤ ꯅꯪꯅ ꯍꯥꯠꯄꯅꯤ ꯍꯥꯏꯔꯛꯂꯤ ꯑꯦꯊꯂꯨꯞꯅ ꯑꯃꯨꯛ ꯈꯨꯝꯃꯛꯂꯤ ꯐꯥꯗꯔ ꯕꯤꯌꯣꯀꯥ ꯑꯗꯣꯝꯒꯤ ꯂꯥꯏꯕꯛ ꯊꯤꯕꯗꯒꯤ ꯊꯣꯛꯈꯤꯕ ꯊꯧꯗꯣꯛ ꯑꯗꯨꯕꯨ ꯑꯩꯉꯣꯟꯗꯒꯗꯤ ꯇꯥꯏꯅꯕꯤꯒꯅꯨ ꯍꯥꯏꯔꯤ ꯑꯗꯨꯕꯨ ꯐꯥꯗꯔ ꯕꯤꯌꯣꯀꯥꯗꯤ ꯑꯗꯨꯃꯛ ꯁꯥꯎꯗꯨꯅ ꯑꯩꯅ ꯍꯧꯖꯤꯛ ꯐꯣꯡꯅ ꯑꯗꯨꯝ ꯂꯥꯎꯔꯤꯕꯁꯤꯅꯤ ꯊꯥꯏꯔꯥꯕꯨ ꯅꯪꯅ ꯍꯥꯠꯄꯅꯤ ꯍꯣꯏ ꯅꯪꯅ ꯅꯈꯨꯠꯃꯛꯅ ꯍꯥꯠꯄꯕꯨꯗꯤ ꯑꯣꯏꯔꯝꯗꯕ ꯌꯥꯏ ꯑꯗꯨꯕꯨ ꯅꯪꯅ ꯃꯐꯝꯁꯤꯗ ꯁꯟꯇꯣꯛꯏꯕ ꯍꯤꯒꯥꯏꯋꯥ ꯍꯨ ꯆꯦꯜꯂꯕ ꯋꯥꯍꯩ ꯀꯌꯥꯗꯨꯅ ꯊꯥꯏꯔꯥꯕꯨ ꯚꯥꯏꯀꯤꯡꯁ ꯅꯤꯡꯉꯣꯜꯅꯤ ꯍꯥꯏꯅ ꯌꯦꯛꯅꯕ ꯌꯥꯝꯈꯠꯂꯛꯈꯤ ꯃꯉꯣꯟꯗ ꯌꯦꯡꯁꯤꯟꯕ ꯍꯧꯔꯛꯈꯤ ꯈꯨꯗꯤꯡꯃꯛꯁꯤ ꯅꯪꯅ ꯊꯣꯛꯍꯟꯕꯅꯤ ꯑꯗꯨꯅ ꯁꯤꯒꯥꯚꯤꯠ ꯑꯦꯜꯍꯥꯝ ꯅꯈꯣꯏꯁꯨ ꯃꯁꯤꯒꯤ ꯑꯣꯏꯗ ꯄꯥꯗꯕ ꯉꯥꯡꯕ ꯑꯦꯊꯂꯨꯞ ꯍꯥꯏꯔꯤꯕ ꯅꯤꯄꯥꯁꯤꯒꯤ ꯋꯥ ꯑꯃꯠꯇ ꯂꯧꯔꯨꯅꯨ ꯍꯥꯏꯔꯤ ꯃꯁꯤꯗꯒꯤ ꯃꯥꯔꯁꯤꯌꯥꯒꯤ ꯀꯤꯡ ꯑꯦꯊꯦꯜꯔꯦꯗꯅ ꯍꯥꯏꯔꯛꯂꯤ ꯐꯥꯗꯔ ꯕꯤꯌꯣꯀꯥ ꯉꯁꯤ ꯑꯗꯣꯝꯅ ꯑꯩꯈꯣꯏꯗ ꯇꯧꯔꯤꯕ ꯊꯧꯑꯣꯡ ꯑꯁꯤꯒꯤꯗꯃꯛꯇꯗꯤ ꯊꯥꯏꯔꯥꯒꯤꯗꯃꯛ ꯈꯜꯂꯒ ꯉꯥꯛꯄꯤꯔꯒꯦ ꯑꯗꯨꯕꯨ ꯃꯈꯥ ꯇꯥꯅ ꯍꯦꯛ ꯋꯥ ꯉꯥꯡꯂꯒꯗꯤ ꯀꯌꯥ ꯅꯨꯡꯉꯥꯏꯔꯣꯏ ꯍꯥꯏꯔꯛꯂꯤ ꯕꯤꯌꯣꯀꯥꯁꯨ ꯑꯁꯥꯎꯕꯁꯤ ꯈꯔ ꯐꯥꯊꯗꯨꯅ ꯃꯐꯝꯁꯤꯗꯒꯤ ꯑꯗꯨꯃꯛ ꯆꯠꯈ꯭ꯔꯦ ꯑꯗꯨꯕꯨ ꯑꯦꯊꯦꯂꯨꯞꯇꯤ ꯍꯧꯖꯤꯛꯁꯨ ꯑꯦꯊꯦꯜꯔꯦꯗꯇ ꯋꯦꯁꯦꯛꯁꯀꯤ ꯃꯇꯦꯡ ꯄꯥꯡꯗꯅꯕ ꯄꯨꯟꯁꯤꯟꯗꯅꯕꯒꯤꯗꯃꯛ ꯍꯤꯒꯥꯏꯋꯥ ꯀꯌꯥ ꯑꯃ ꯇꯧꯁꯟꯕꯁꯨ ꯂꯦꯞꯇꯦ ꯃꯁꯤ ꯈꯨꯗꯤꯡꯃꯛꯁꯤ ꯑꯦꯜꯍꯥꯝꯅꯗꯤ ꯑꯣꯏꯗ ꯄꯥꯗꯕꯅꯤ ꯑꯣꯏꯔꯣꯏ ꯍꯥꯏꯕꯁꯤ ꯈꯪꯂꯤ ꯑꯗꯨꯕꯨ ꯀꯤꯡ ꯑꯣꯏꯔꯤꯕ ꯑꯦꯊꯦꯜꯔꯦꯗꯅꯗꯤ ꯑꯦꯊꯦꯂꯨꯞꯀꯤ ꯋꯥꯐꯝꯁꯤ ꯊꯥꯖꯈ꯭ꯔꯦ ꯃꯁꯤꯗꯒꯤ ꯁꯤꯟꯁꯤ ꯍꯣꯠꯈꯤꯗꯨꯅ ꯚꯥꯏꯀꯤꯡꯁ ꯃꯌꯥꯝꯅ ꯂꯩꯔꯤꯕ ꯍꯪꯁꯇꯦꯟꯗꯣꯟ ꯍꯥꯏꯔꯤꯕ ꯖꯒꯥꯁꯤꯗ ꯋꯦꯁꯦꯛꯁ ꯂꯣꯝꯗꯒꯤ ꯀꯤꯡ ꯑꯦꯜꯐ꯭ꯔꯦꯗ ꯁꯤꯈꯤꯕꯒꯤ ꯄꯥꯎ ꯑꯁꯤ ꯄꯨꯗꯨꯅ ꯍꯦꯁꯇꯟꯒꯤ ꯄꯥꯎꯃꯤ ꯑꯍꯨꯝ ꯃꯐꯝꯁꯤꯗ ꯂꯥꯛꯈ꯭ꯔꯦ ꯃꯈꯣꯏ ꯑꯍꯨꯝꯅ ꯃꯐꯝꯁꯤꯗ ꯑꯦꯜꯐ꯭ꯔꯦꯗ ꯁꯤꯈꯤꯕꯒꯤ ꯄꯥꯎ ꯑꯁꯤ ꯃꯌꯥꯝꯗꯁꯨ ꯂꯣꯏꯅ ꯇꯝꯗꯨꯅ ꯍꯦꯁꯇꯟ ꯑꯃꯗꯤ ꯃꯥꯒꯤ ꯂꯥꯟꯃꯤꯁꯤꯡꯁꯤ ꯍꯔꯥꯎꯕ ꯐꯣꯡꯗꯣꯛꯇꯨꯅ ꯂꯩꯔꯤ ꯃꯁꯤꯗ ꯀꯅꯨꯠ ꯑꯃꯗꯤ ꯕ꯭ꯔꯤꯗꯥꯁꯨ ꯊꯣꯛꯂꯛꯇꯨꯅ ꯍꯦꯁꯇꯟꯗ ꯀꯩꯗꯧꯕ ꯌꯥꯎꯔꯒꯦ ꯍꯥꯏꯗꯨꯅ ꯍꯪꯂꯤ ꯍꯦꯁꯇꯟꯅꯁꯨ ꯀꯅꯨꯠꯇ ꯍꯧꯖꯤꯛꯇꯤ ꯀꯤꯡ ꯑꯦꯜꯐ꯭ꯔꯦꯗ ꯁꯤꯈ꯭ꯔꯦ ꯍꯥꯏꯕ ꯄꯥꯎ ꯑꯁꯤ ꯇꯝꯈ꯭ꯔꯦ ꯑꯗꯨꯕꯨ ꯀꯅꯨꯠꯅꯗꯤ ꯃꯃꯥꯡꯗꯁꯨ ꯀꯤꯡ ꯑꯦꯜꯐ꯭ꯔꯦꯗ ꯑꯁꯤ ꯁꯤꯈ꯭ꯔꯦ ꯍꯥꯏꯔꯒ ꯍꯤꯡꯗꯨꯅ ꯂꯩꯔꯝꯕꯗꯒꯤ ꯍꯟꯗꯛꯀꯤ ꯄꯥꯎ ꯑꯁꯤꯗꯤ ꯆꯨꯝꯂꯕ꯭ꯔꯥ ꯍꯥꯏꯗꯨꯅ ꯍꯦꯁꯇꯟꯗ ꯍꯪꯂꯤ ꯍꯦꯁꯇꯟꯅꯁꯨ ꯄꯥꯎ ꯄꯨꯔꯛꯏꯕ ꯅꯤꯄꯥ ꯑꯁꯤ ꯃꯥꯒꯤ ꯂꯥꯟꯃꯤꯁꯤ ꯀꯧꯁꯟꯗꯨꯅ ꯀꯅꯨꯠꯇ ꯍꯥꯏꯍꯟꯈ꯭ರೆ ꯂꯥꯟꯃꯤꯁꯤꯅ ꯀꯅꯨꯠꯇ ꯍꯥꯏꯔꯤ ꯂꯣꯔꯗ ꯍꯟꯗꯛꯀꯤ ꯄꯥꯎꯁꯤꯗꯤ ꯑꯆꯨꯝꯕꯅꯤ ꯍꯧꯖꯤꯛꯀꯤ ꯋꯦꯁꯦꯛꯁꯀꯤ ꯃꯤꯄꯨꯝ ꯈꯨꯗꯤꯡꯃꯛꯅ ꯀꯤꯡ ꯑꯦꯜꯐ꯭ꯔꯦꯗ ꯁꯤꯕꯒꯤ ꯋꯥꯔꯤ ꯂꯣꯏꯅ ꯂꯤꯅꯍꯧꯔꯤ ꯌꯨꯝꯊꯣꯡ ꯈꯨꯗꯤꯡꯗꯁꯨ ꯀꯞꯅꯍꯧꯔꯤ ꯍꯟꯗꯛꯀꯤꯁꯤꯗꯤ ꯄꯨꯡꯆꯨꯝ ꯆꯨꯝꯂꯕ ꯄꯥꯎꯅꯤ ꯍꯥꯏꯔꯤ ꯃꯁꯤꯗꯒꯤ ꯀꯅꯨꯠ ꯑꯃꯗꯤ ꯍꯦꯁꯇꯟ ꯊꯥꯡ ꯁꯠꯇꯨꯅ ꯂꯥꯟꯃꯤ ꯃꯌꯥꯝꯁꯤꯒ ꯂꯣꯏꯅꯅ ꯃꯥꯔꯁꯤꯌꯥ ꯑꯃꯗꯤ ꯋꯦꯁꯦꯛꯁꯂꯣꯝꯗ ꯆꯪꯁꯤꯟꯅꯕꯒꯤꯗꯃꯛ ꯇꯌꯥꯔꯤ ꯇꯧꯔꯣ ꯍꯥꯏꯗꯨꯅ ꯂꯥꯟꯃꯤꯁꯤꯡꯁꯤꯗ ꯂꯥꯎꯗꯨꯅ ꯍꯔꯥꯎꯕ ꯐꯣꯡꯗꯣꯛꯇꯨꯅ ꯂꯩꯈ꯭ꯔꯦ ꯁꯣꯝꯗ ꯋꯦꯁꯦꯛꯁꯂꯣꯝꯗꯅ ꯎꯇ꯭ꯔꯤꯠꯄꯨ ꯐꯥꯖꯟꯗꯨꯅ ꯂꯩꯔꯤꯕ ꯃꯐꯝꯁꯤꯗ ꯃꯥꯔꯁꯤꯌꯥꯒꯤ ꯔꯥꯅꯤ ꯑꯦꯊꯦꯜꯐ꯭ꯔꯦꯗ ꯆꯪꯉꯛꯂꯤ ꯃꯁꯤꯗ ꯎꯇ꯭ꯔꯤꯠꯅꯁꯨ ꯍꯧꯒꯠꯇꯨꯅ ꯑꯦꯊꯦꯜꯐ꯭ꯔꯦꯗꯇ ꯍꯪꯂꯤ ꯑꯩꯕꯨ ꯏꯔꯥꯜ ꯂꯩꯔꯦ ꯍꯥꯏꯗꯨꯅ ꯍꯦꯛꯇ ꯍꯥꯠꯀꯗꯧꯔꯤꯕ꯭ꯔꯥ ꯅꯠꯇ꯭ꯔꯒ ꯋꯥꯍꯪ ꯄꯥꯍꯪ ꯇꯧꯗꯨꯅ ꯃꯇꯝ ꯈꯔ ꯂꯩꯈꯤꯗꯧꯔꯤꯕ꯭ꯔꯥ ꯀꯔꯤ ꯐꯤꯔꯦꯞꯇꯤ ꯂꯦꯞꯅꯍꯧꯔꯒꯦ ꯍꯥꯏꯗꯨꯅ ꯍꯪꯂꯤ ꯔꯥꯅꯤ ꯑꯦꯊꯦꯜꯐ꯭ꯔꯦꯗꯅ ꯈꯨꯝꯃꯛꯂꯤ ꯎꯇ꯭ꯔꯤꯠ ꯏꯃꯥ ꯑꯦꯜꯁꯣꯏꯠꯅꯕꯨꯗꯤ ꯅꯪꯕꯨ ꯅꯪꯒ ꯀꯛꯇꯨꯅ ꯍꯥꯠꯅꯕ ꯌꯥꯊꯪ ꯄꯤꯔꯛꯑꯕꯅꯤ ꯑꯗꯨꯕꯨ ꯑꯩꯈꯣꯏ ꯃꯌꯥꯝ ꯑꯉꯝ ꯑꯊꯧ ꯈꯔꯅ ꯈꯥꯝꯗꯨꯅ ꯐꯤꯔꯦꯞ ꯑꯗꯨꯗꯤ ꯍꯣꯡꯗꯣꯛꯍꯜꯂꯦ ꯅꯪ ꯁꯤꯕꯒꯤ ꯆꯩꯔꯥꯛꯁꯤ ꯐꯪꯕꯒꯤ ꯃꯍꯨꯠꯇ ꯃꯐꯝꯁꯤꯗꯒꯤ ꯇꯥꯟꯊꯣꯛꯄꯒꯤ ꯆꯩꯔꯥꯛꯁꯤꯗ ꯑꯣꯏꯅ ꯂꯦꯞꯅꯔꯦ ꯃꯁꯤ ꯑꯩꯒꯤ ꯏꯃꯥꯅꯁꯨ ꯌꯥꯍꯧꯔꯕꯅꯤ ꯑꯗꯨꯅ ꯅꯪ ꯎꯇ꯭ꯔꯤꯠ ꯃꯐꯝꯁꯤ ꯊꯥꯗꯣꯛꯇꯨꯅ ꯆꯠꯇꯕ ꯌꯥꯔꯔꯣꯏ ꯑꯃꯨꯛ ꯍꯟꯅ ꯍꯜꯂꯛꯄꯁꯨ ꯌꯥꯔꯔꯣꯏ ꯎꯇ꯭ꯔꯤꯠ ꯑꯃꯨꯛ ꯈꯨꯝꯃꯛꯂꯤ ꯑꯗꯨꯗꯤ ꯑꯉꯥꯡ ꯑꯣꯏꯔꯤꯕ ꯑꯦꯗꯋꯥꯔꯗꯅ ꯀꯝꯗꯍꯧꯕ ꯃꯐꯝꯁꯤꯗ ꯅꯪꯒꯤ ꯕꯕꯥ ꯀꯤꯡ ꯑꯦꯜꯐ꯭ꯔꯦꯗꯅ ꯑꯩꯕꯨ ꯉꯥꯛꯄꯤꯔꯦ ꯍꯥꯏꯅ ꯅꯤꯡꯇꯝꯕ ꯄꯤꯊꯣꯛꯑꯝꯂꯤꯕ ꯃꯥꯒꯤ ꯈꯨꯠꯌꯦꯛ ꯐꯥꯎꯕ ꯄꯤꯔꯝꯂꯤꯕꯁꯤꯅ ꯀꯝꯗꯧꯕ ꯅꯤꯡꯊꯧ ꯑꯃꯒꯤ ꯁꯥꯏꯟ ꯌꯥꯎꯔꯕ ꯆꯦ ꯑꯁꯤꯕꯨ ꯏꯔꯥꯏ ꯂꯥꯏꯅ ꯂꯧꯕꯗꯤ ꯌꯥꯔꯣꯏ ꯔꯥꯅꯤ ꯑꯦꯊꯦꯜꯐ꯭ꯔꯦꯗ ꯑꯃꯨꯛ ꯈꯨꯝꯃꯛꯂꯤ ꯎꯇ꯭ꯔꯤꯠ ꯃꯇꯥꯡꯁꯤꯗ ꯑꯗꯨ ꯑꯗꯥ ꯑꯃꯠꯇ ꯊꯤꯔꯨꯔꯅꯨ ꯅꯊ꯭ꯋꯥꯏ ꯍꯤꯡꯅꯕꯒꯤꯗꯃꯛ ꯅꯪ ꯃꯐꯝꯁꯤ ꯊꯥꯗꯣꯛꯇꯨꯅ ꯆꯠꯇꯕ ꯌꯥꯔꯣꯏ ꯑꯩꯅ ꯍꯥꯏꯔꯤꯕꯁꯤ ꯅꯪꯕꯨ ꯅꯨꯡꯁꯤꯕꯒꯤ ꯍꯥꯏꯕꯅꯤ ꯅꯪꯒꯤ ꯌꯥꯏꯐꯅꯕꯒꯤꯗꯃꯛ ꯀꯔꯤꯒꯨꯝꯕ ꯅꯪ ꯆꯠꯇ꯭ꯔꯕꯗꯤ ꯑꯩꯒꯤ ꯏꯃꯥꯅ ꯅꯪꯕꯨ ꯑꯃꯨꯛꯀꯁꯨ ꯍꯥꯠꯄꯒꯤ ꯌꯥꯊꯪ ꯄꯤꯔꯛꯂꯒꯅꯤ ꯃꯁꯤꯗꯒꯤ ꯎꯇ꯭ꯔꯤꯠꯁꯨ ꯃꯥꯒꯤ ꯍꯧꯖꯤꯛ ꯑꯣꯏꯔꯤꯕ ꯃꯇꯥꯡꯁꯤꯗ ꯔꯥꯅꯤ ꯑꯦꯊꯦꯜꯐ꯭ꯔꯦꯗꯀ ꯋꯥꯔꯤ ꯁꯥꯕꯁꯤꯅꯗꯤ ꯀꯥꯟꯅꯔꯣꯏ ꯈꯪꯕꯗꯒꯤ ꯐꯥꯗꯔ ꯕꯤꯌꯣꯀꯥꯕꯨ ꯀꯧꯕꯤꯔꯣ ꯍꯥꯏꯔꯛꯂꯤ ꯃꯁꯤꯗ ꯔꯥꯅꯤ ꯑꯦꯊꯦꯜꯐ꯭ꯔꯦꯗꯅꯗꯤ ꯍꯧꯖꯤꯛ ꯐꯥꯗꯔ ꯕꯤꯌꯣꯀꯥ ꯐꯤꯕꯝ ꯆꯥꯗꯅ ꯂꯩꯔꯤ ꯃꯥ ꯀꯧꯔꯨꯕꯗ ꯂꯥꯛꯎꯁꯨ ꯌꯥꯔꯣꯏ ꯑꯩꯅꯁꯨ ꯀꯧꯅꯤꯡꯗꯦ ꯍꯥꯏꯔꯛꯂꯤ ꯋꯥꯐꯝꯁꯤꯗ ꯎꯇ꯭ꯔꯤꯠꯁꯨ ꯉꯛꯂꯞ ꯇꯧꯗꯨꯅ ꯐꯥꯗꯔ ꯕꯤꯌꯣꯀꯥꯅ ꯀꯔꯝꯕ ꯃꯈꯜꯒꯤ ꯀꯔꯤꯒꯤꯗꯃꯛ ꯃꯊꯥ ꯁꯥꯔꯤꯕꯅꯣ ꯍꯥꯏꯗꯨꯅ ꯍꯪꯂꯤ ꯑꯦꯊꯦꯜꯐ꯭ꯔꯦꯗꯅꯁꯨ ꯍꯧꯖꯤꯛ ꯐꯥꯗꯔ ꯕꯤꯌꯣꯀꯥꯒꯤ ꯑꯣꯏꯔꯤꯕ ꯐꯤꯕꯝꯗꯨ ꯎꯇ꯭ꯔꯤꯠꯇꯁꯨ ꯍꯥꯏꯒꯦ ꯍꯦꯛ ꯇꯧꯕꯒ ꯐꯥꯗꯔ ꯕꯤꯌꯣꯀꯥ ꯃꯁꯥꯃꯛ ꯑꯣꯏꯅ ꯃꯐꯝꯁꯤꯗ ꯆꯪꯁꯤꯜꯂꯛꯂꯤ ꯑꯗꯨꯒ ꯍꯥꯏꯔꯛꯂꯤ ꯍꯧꯖꯤꯛ ꯅꯈꯣꯏꯅꯤꯅ ꯁꯥꯟꯅꯈꯤꯕ ꯋꯥꯔꯤꯗꯨ ꯑꯩꯅꯁꯨ ꯂꯣꯏꯅ ꯇꯥꯔꯦ ꯑꯗꯨꯒ ꯎꯇ꯭ꯔꯤꯠ ꯃꯇꯥꯡꯗꯨꯗ ꯑꯩꯒꯤ ꯃꯣꯠ ꯑꯣꯏꯅ ꯍꯥꯏꯖꯧ ꯍꯥꯏꯔꯒꯗꯤ ꯅꯪ ꯃꯐꯝꯁꯤꯗ ꯂꯦꯡꯗꯅ ꯑꯗꯨꯃꯛ ꯂꯩꯌꯨ ꯔꯥꯅꯤ ꯑꯦꯊꯦꯜꯐ꯭ꯔꯦꯗꯅ ꯑꯃꯨꯛ ꯍꯥꯏꯔꯛꯂꯤ ꯑꯗꯨꯕꯨ ꯐꯥꯗꯔ ꯕꯤꯌꯣꯀꯥ ꯍꯧꯖꯤꯛ ꯎꯇ꯭ꯔꯤꯠꯅ ꯃꯈꯥ ꯇꯥꯅ ꯃꯐꯝꯁꯤꯗ ꯂꯩꯔꯕꯗꯤ ꯁꯣꯏꯗꯅ ꯁꯤꯕꯒꯤ ꯆꯩꯔꯥꯛ ꯐꯪꯂꯒꯅꯤ ꯍꯥꯏꯔꯤ ꯕꯤꯌꯣꯀꯥꯅ ꯑꯃꯨꯛ ꯃꯈꯥ ꯇꯥꯔꯛꯂꯤ ꯃꯁꯤꯒꯤ ꯃꯇꯥꯡꯗ ꯑꯩꯅꯁꯨ ꯃꯇꯦꯡ ꯄꯥꯡꯒꯅꯤ ꯑꯆꯨꯝꯕ ꯕꯤꯆꯥꯔ ꯑꯁꯤ ꯇꯧꯅꯕꯒꯤꯗꯃꯛ ꯅꯉꯣꯟꯗ ꯋꯥꯍꯪ ꯄꯥꯍꯪꯕꯒꯤ ꯊꯧꯔꯝ ꯑꯃꯁꯨ ꯄꯥꯡꯊꯣꯛꯅꯕ ꯁꯤꯟꯒꯅꯤ ꯃꯁꯤꯁꯨ ꯂꯩꯕꯥꯛ ꯑꯃ ꯄꯥꯜꯂꯒꯗꯤ ꯇꯧꯐꯝ ꯊꯣꯛꯄꯅꯤ ꯃꯗꯨꯗ ꯎꯇ꯭ꯔꯤꯠ ꯅꯪꯒꯤ ꯃꯣꯠꯁꯨ ꯑꯃꯗꯤ ꯍꯥꯏꯅꯤꯡꯕ ꯈꯨꯗꯤꯡꯃꯛꯁꯨ ꯑꯁꯦꯡꯕꯁꯤꯡꯗꯨ ꯂꯣꯏꯅ ꯍꯥꯏꯍꯧꯒꯗꯕꯅꯤ ꯅꯠꯇ꯭ꯔꯒꯗꯤ ꯃꯐꯝꯁꯤꯗ ꯁꯥꯏꯇꯥꯟ ꯀꯌꯥ ꯑꯃ ꯁꯥꯐꯣꯡꯅꯕꯒꯤ ꯉꯥꯏꯗꯨ ꯂꯩꯔꯦ ꯑꯗꯨꯅ ꯅꯪ ꯃꯐꯝꯁꯤ ꯊꯥꯗꯣꯛꯇꯨꯅ ꯆꯠꯈꯤꯕ ꯌꯥꯔꯣꯏ ꯍꯥꯏꯔꯤ ꯍꯧꯖꯤꯛ ꯎꯇ꯭ꯔꯤꯠꯅꯁꯨ ꯉꯁꯤ ꯐꯥꯗꯔ ꯕꯤꯌꯣꯀꯥꯅ ꯅꯍꯥꯟꯈꯩꯗꯤ ꯎꯇ꯭ꯔꯤꯠꯄꯨ ꯃꯐꯝꯁꯤꯗꯒꯤ ꯆꯠꯈ꯭ꯔꯣ ꯍꯥꯏꯅ ꯇꯥꯜꯂꯝꯃꯒ ꯍꯧꯖꯤꯛꯅ ꯃꯐꯝꯁꯤꯗꯒꯤ ꯂꯦꯡꯒꯅꯨ ꯍꯥꯏꯔꯛꯄꯁꯤꯗ ꯐꯥꯗꯔ ꯕꯤꯌꯣꯀꯥꯗ ꯑꯍꯣꯡꯕ ꯈꯔ ꯂꯥꯛꯄꯁꯤ ꯎꯕꯁꯤꯗ ꯑꯉꯛꯄ ꯑꯃ ꯐꯥꯎꯗꯨꯅ ꯀꯔꯤ ꯇꯧꯅꯕ ꯌꯥꯎꯔꯕꯒꯦ ꯍꯥꯏꯗꯨꯅ ꯍꯪꯂꯤ ꯕꯤꯌꯣꯀꯥꯁꯨ ꯇꯞꯅ ꯆꯪꯁꯤꯜꯂꯛꯇꯨꯅ ꯃꯥꯒꯤ ꯅꯨꯄꯤ ꯊꯥꯏꯔꯥ ꯂꯩꯈꯤꯗꯕꯒꯤ ꯄꯥꯎ ꯑꯁꯤ ꯎꯇ꯭ꯔꯤꯠꯇꯁꯨ ꯇꯝꯈ꯭ꯔꯦ ꯄꯥꯎꯁꯤꯗ ꯎꯇ꯭ꯔꯤꯠꯁꯨ ꯑꯉꯛꯄ ꯐꯥꯎꯗꯨꯅ ꯀꯩꯗꯧꯕꯗ ꯂꯩꯈꯤꯗꯕꯅꯣ ꯍꯥꯏꯗꯨꯅ ꯍꯪꯂꯤ ꯕꯤꯌꯣꯀꯥꯅ ꯑꯃꯨꯛ ꯍꯥꯏꯔꯛꯂꯤ ꯑꯩꯒꯤ ꯌꯨꯝꯗꯨ ꯃꯩ ꯆꯥꯛꯄꯗ ꯂꯩꯈꯤꯗꯕꯅꯤ ꯃꯩꯗꯨ ꯃꯊꯟꯇ ꯍꯧꯔꯛꯄ ꯅꯠꯇꯦ ꯀꯅꯥꯒꯨꯝꯕ ꯈꯔꯅ ꯊꯑꯣꯏꯀꯩ ꯊꯥꯈꯤꯕꯅꯤ ꯄꯥꯎꯁꯤ ꯇꯥꯕꯗ ꯎꯇ꯭ꯔꯤꯠꯁꯨ ꯃꯃꯤꯠꯇ ꯃꯄꯤꯔꯥꯡ ꯆꯦꯜꯂꯛꯂꯤ ꯕꯤꯌꯣꯀꯥꯅ ꯃꯈꯥ ꯇꯥꯔꯛꯂꯤ ꯉꯁꯤꯗꯤ ꯊꯥꯏꯔꯥꯒꯤ ꯊꯋꯥꯏ ꯃꯤꯔꯦꯜ ꯑꯗꯨ ꯒꯤꯖꯤꯂꯥꯒꯤ ꯑꯃꯗꯤ ꯃꯃꯥꯒꯤ ꯃꯅꯥꯛꯇ ꯂꯩꯔꯝꯃꯒꯅꯤ ꯑꯗꯨꯕꯨ ꯃꯤꯁꯤꯁꯦ ꯑꯩꯈꯣꯏꯅ ꯏꯔꯥꯏ ꯂꯥꯏꯅ ꯂꯧꯕ ꯌꯥꯗꯦ ꯉꯁꯤꯗꯤ ꯂꯝꯗꯝꯁꯤꯗ ꯀꯤꯡ ꯑꯦꯜꯐ꯭ꯔꯦꯗꯅ ꯁꯥꯒꯠꯆꯔꯝꯕ ꯆꯠꯂꯝꯕ ꯈꯣꯡꯆꯠ ꯑꯗꯨ ꯂꯦꯞꯇꯨꯅ ꯂꯩꯈ꯭ꯔꯦ ꯑꯗꯨꯅ ꯍꯧꯖꯤꯛꯇꯤ ꯎꯇ꯭ꯔꯤꯠ ꯅꯪꯅ ꯑꯃꯝꯕ ꯃꯔꯛꯇ ꯀꯣꯏꯆꯠ ꯆꯠꯇꯨꯅ ꯂꯩꯕꯒꯤ ꯃꯇꯝꯗꯨ ꯅꯠꯇ꯭ꯔꯦ ꯉꯁꯤꯗꯤ ꯅꯁꯥꯃꯛꯅ ꯊꯥꯎꯃꯩ ꯑꯣꯏꯗꯨꯅ ꯃꯝꯁꯜꯂꯛꯂꯤꯕ ꯂꯝꯗꯝ ꯑꯁꯤꯕꯨ
mangan pibagi matam adu yore aina hairi wafamsi nang yan tarabara haiduna hangli utichu Father Bioka na hairi wafamsi yan taduna kapmina dun laikre somdana rani ethel fletchi mapalomda mutholagi masida mapuroba ethel rena kauraktuna hairi aigi nungsirabi rani ethel flet nang nangasi nangi ima elsewhere amadi nanang nupa Edward ta aigi wahi khara si phongdu hojiki Marciana Wessex ki tung innu lairaroi Marcia gi su ningthau ai leijari aigi su kok panjari rani ethel flet nadi madugi pawdu tam thoktam chin tawgi aingonda right amata leite hajalagi ethel ren amu hairadi hojiki nangi baba king alfred su leitre aduna matama Marcia laibaka yanaki wafam du su leitre rani ethel flet amu hairadi hojik su Marcia ga Wessex ka lainari ba mari du thamdragadi anima khudong thibada tagani aduna amana amagi mateng pangnagadabni haidi ethel ren amu hairadi hojiki laibak anisi chap manarabani animak ningtamba laibak ngaktani aduna magi marupna kanana oigani yeknabana kanana oigani haibasi masana khanjagadabani masigi daita sing adu masana ningtamna lepnagadabana trairagi rani ethel flet amu hairadi nangna khalibo wakhalon doina khangdaba natti nangna kanabu yeknabo oina khangadoriba kanabuna marup oina khangadoriba madu punamakto aina khangi hojik rani ethel flet na elhamdam onchalaktuna makhoi king ethel red chi masada chelibai Marcian gi esigi wahan thoktu phajana takpiu hajalamlaga chatkre hojik Marcia gi king ethel red ti ethelupna pakki da ki helakpadagi hantaki lanpham sida yaudanabugi damak lakliba biking sing aduga santi gi wari saduna laithoktu lehunabagi damak khallibani adubu sena elhamnadi maramda Marcia bu nungsi makhoi king ethel na tawriba khalliba wakalonchi mahakna su yaningdi hojik elhamna king ethel ta haidi lord hojik rani ethel na aroibda hairamba wahidu yam achumba wafamni ngasidi adomna su ingonda wasaktuna haibiu Wessex ka maru oiba tokloi biking sing adugi michangda leiroi haiduna koi Marcian ne habasi kawroidabani haidi masidagi king ethel chu chawraktuna nang hujiki du kariba aibu wasak sawaiduna ya thang pire banang bukanano natraga nangi si aingonda chingnaba leiribra ai si biking singi michangda laikragani aiduna elhamna mukumagli aina lota yam lana lawrubagi wafam chu laiteda adubo aina hujik khangba pamli bisi hujik lotna khaliba wakalonduni hantaki lanpham sida domna lepkadaba phireptu madu khaktang khangningbagi wani haragi masida ethel reti ethelupna inselambagi matung inna masa kanjaunabagi damak biking sing aduga santigi wari saduna lanpham asi yauraroi haiduna mabuningda khandu leiribani adubo hujik elhamdadi mahakna haidokti mana hujik topic si thaidoktuna nongomana elhamda Marcia dagi magi lanmi yankai humpu mu kaunaba order tokibadu kaururobra haiduna angjalagdi madu elhamna su thaba oina pangthomdre haibadi mafam sida maram chadana lanmi su yamna darkar oidribanina lanmi singdu ningthaugi yathang oirabasu makna kaurudabani masigi dabak ethel rena magi order india haiduna elhamsi mabukta thangna thinjannu tamamli aduga hairamli karigumba masida nang naraiba phaduna hingjarabadi matungda amu hanna ai yathang ngak loi haina khanganu ngasigi sidi haubada ngaribani aduga kanagumana asokpasi hangaglabadi bender da khana chainabada tawbani haina khunggadabani hairamlaga ethel red mafam sidagi jatkre elhamchu mabukta thang thinjalamagi makhunchi makhutna menjadun leuri masidagi senchi wongkre hojik somdana segavit ka ethalupka hantak tawgudori lanpham sida segabitna lawrakadaba thaudang khara ethalupta chu tamli mahakna hairi ai nangna pamliba biking singi machangdadi leigani adubu Rajkumar Edward ta choina magi magi de lei haiduna thajaba piduna lanphamduda magi magi romdagi di laki adubu aigi team du tapna lakani Edward ki team duna biking sing aduga thengaina ringai aina tunglomdagi attack toroke wafam chitabda ethalupchu haraubudu loikre maramdi mana kanut hada haidok section gi lanmi khara mateng pangangani habadu segabit amadi magi lanmi singsi pangjabasida kanut hoina chu haraurani haiduna mahakti wakhan nungaina hojik noktu leiri magi oinadi mi mata leijaba natti segabit chimana higai wa toksanduna Edward ka yengthina handuna magi lanmi singdu biking singi nakalomda puna photna ribani somdana kanut amadi Heston gi Vikings kangusi Hunstanton hariba East Anglia gi makoina larim lemam pam sidagi Marcia amadi Wessex ki maikai damna lantham gi damak lakpa hokre masigi sensi Wessex lomda ulagdi hojik rani ethel flet magi kasida changakada thong si ina pungcho chotu leramdi masida makchu chingnaduna thong si tapna hangtolu matamdadi Marcia gi sena elham ethel na thinjalamli bathang makhunchi menjaduna kasida leramdi masida gi rani ethel flet na chu elham gi asokpachi layeng biduna seba tawdu leiri masida elham na chu rani ethel flet chi nungsiba phawre elham na hojik rani ethel flet ta tapna hairagli ngasidi gi aigi thamoi si adongi oirabani ai adombu thamoi sengna nungsi haiba wafam si phongdoragli masida rani ethel flet chu elham da angakpa mi yengama yengagli elham na ikai kaina makha muk taragli wafam sing asi aigi siramdai mi kupchida adomda phongdo ogdragadi aigi thawaina ningamdana chatkhagani haibagi ngasi wafam si ikai gi thadoktuna phongdok jabani warobi ganu hairagli rani ethel flet na mukumagli adubu nang ngasi makti siroida asokpasi manung yawna sokpa nate kaisu tawroi pakhat kanu haido themjalli elham na aroi beda mu hairagli hantaki lantam sida adomna
इरमदा मार्सियाबु अमुक्ता कनबियु अई सोबजिक्ति छोक्तुना लेखरगनी अदुगा अदोंगी पुरोबा अथलरेचु अइना खनबदा लानफम मसी यावरकदबा मानद्रे मादी बाइकिंग सिंग अदुगा यासनदुना लेथोकनबा वाखन चेनख्रबनी अदुना अदोमना ओइना मार्सियागी लानमी खरदंग ओइरबसु मखुता खुलाइ पायहनदुना तौगुदुरबे लानफमसिदा सरुक यानबा होनबिरउ लमदमसिबु कनबदा मतेंग पांगबिरउ हाइरि हौजिक एलहामना हाइबु वाफमसि रानी एथलफ्लेटसिजु अपामबनी महाक नुपी ओइजरबसु दाइता हाइबसि मसक फजना खंगबा मीनी मसरगी सिंची होखिदुना हौजिक उतित की मनाक्ता स्टेपा लाक्तुना उतिता नंगी मतमदु यौरे हाइदुना कैसुम संगसेदगी उतित पुदुना थोलगली उतित हौजिक रानी एलसोटकी याथांगदगी वसेक सारिबा मफमसेदगी तांथोखिनबगीदमक स्टेपा ओइना पुदुना थोलगलिबनी मसिदा लंबीसिदा फेनन अमदि सिट्रिक होजि थेंगनादुना फेनन उतिता हंगली लोड स्टेपागा लोइना चटलिबदुना कदाइदनो सादानबगा चटकदबा लेबरा हाइदुना हंगली उतिजु चटना चटना फेनन दाइरगली हौजिकति अय अमुहन्ना मरा लेबा मी हाबदु ओइरबनी अदुना मफमसेदगी चटखिबा नत्रगा सीदबा यारोय मसिदा सिट्रिकना मुहाइरगली अदुरबदि लोड अइखोइसु नंगी नतुंगदा लाओरा विंचेस्टर सिटी सिदी लाक्लिबा बाइकिंग सिंग अदुगिदमक्ता थममलसिरा हाइरगली हौजिक सिट्रिककी वाफमसिदा उतेचु माना खंजलुदबा वाखल अमा खंगलाक लाक्तुना थांगमलिबा खोंथांग असि चप लेपख्रे अदुगा मफमसिगी प्रजा मयामसि कोइना येंगगली करिगुमा माना मफमसिदगी एलशॉटकी याथांगने अदुना मफमसिदगी चटख्रबदी कनूट अमदी हेस्टन की मखुत्ता मफमसि ताहौरगनी हाबसि माना खंगी मसिबु किंग एलफेनसु खंगमना माना ताइबंग पान थादोकलमदाइदा उतेतपु निंगतंबा पिथोकलमलगा मचानुपागिदमक लेबिनबा हाइरमबनी उतेत हौजिक लेपतुन लेखिबसिदा स्टेपानादी मखा ताना चटखिनबा बेबारगा लोइनना हाइरि स्टेपा होसु मरा लेरे हाइदुना उतेतता का हेना फोर्स तौबा ngamde adugisu mathakta ngasi mabu phariba stepa amadi lanmisingsi lantham khudimakta utit ki matung induna yawrakhiba ngaktani hoju mafam sida rani elchwet amadi machanpa edward hoju tholagi nakana madana sigabit amadi athalu miyam sigi marakta leptu leiri father bioka su mafam sida changchalagli hoju mafam si utrina chap leptu leikhiba sida mayam si puak ngaktuna yengna do leiri rani elchwet na chu machano paras kumar edward ta hoju mana muk tawribsena karino aduna angi masida father pialing na tunglomdagi hojik utina lepi mafamsi magi oinadi lepam thokpa mafam duni haragli utechu hojik rajkumar ewata wafam khara phongdokning bagum mayam sida wafam khara haining bagum mamai si amuk laisalagli masida stepa na chu lord adom mafam sida yam thuna chatkrasi lambi da sagona ngai du leirabani adom chatnaba tawrasi hairi adubu utina hojik stepa da munna yamaga makut ani si thangkalagli makut sida chu kingel fena mabu maning tamba pithoklambagi chi asi thangkatuna haragli ai ngasidi ningtamlaba mini ai khutau jik king elfena ningtamba pithoklambagi che si paijari masi king elfena masagi makhut bangna irambani magi khuyek chu piramabani adubo hojikti king elfet si khraiduna mana haidoklamba wafamjing mafamjida chana roidara rani elchonam utita lawrli nangdi king elfet ki mangaksamda thangna thamlambani pani aduna nangna haribo wafam doi koi thajade mayamna su thajabiganu hairi masida bishop hairiba pastor sinasu rani elchotki wafam chita support taroktuna utrit haragdi utrit nangwada sakhi amatang leibra iram leba chi adu king elfena masana yana iram habasi nang kamaina takani mayamda kamaina utkani leirabade amatang puthoktuna hayu hairi adu hojik king elfet si krabanina chi ese makhoni kakda leiringai da iram maramna utrita sakhi amata leitre rani elchona makha taragli aikhoina tawribasi nang naran pana leirabasu na thoi phawadi kanna phonaribani aikhoina ngasi nangwada piriba dandi si dandi oina loganu nangi na thoi kanbiribani yam thuna mafam siregi tuminna chalawro hairi utena makha taragli maduna aigi pungningdi apenba oiroi aingonda leitafam khangdana adum leiragani hoji hoji thengna da yadraba chouba lantham amana ngaidu leirabani biking singi lanmi tengol adu maigai chomda lakpa haukrabani hoji utet gi wafam sida mayam si kinabadagi ngurugulu ngangna do leiri utena makha taragli adubu aidi adubu masida aina wesekti praja mayam sibu na thairamlaga chatpa pamde thawai tharabasu mayam gi damak lamdam sigi damak lanthengna budu pami haragli masidagi rani alchona mulawragli nang nasana nasadu kari ne haina kanjaribano mafam sida nangi darkar oide chatkhro yadrabanina hatokpa tabani haduna stepa hoida yathang piragli stepa su thang chatuna utipu phajan du laikre masira rajkumar edwanadi mama alchweta ima tawriba thongsi phajadaba thabakni mafam si mayam su loina uri basini asumna tawbadi phatte hairi machanupi rani athal phena su mama da utina hojik hari badu asengbani hairi adubu mama alchwena chaihatkre nangdi utit ki nuksibada ngawrabanina magi michenga dum laigani hapse aina khangi aduna na chindu tumil layu hairagli tanjasida father bioka changchalakuna rani elchota hairagli aidi mafamsida tumil lai chanduna aranba vichar tawdagi honabasi yengdu leiba ngamloi hojik su matam leiri hojik utina haikribadu asengo oirambasu kanana khangani karigumba che si king elfena irambo oragadi aikhoina irai laina lowbasu yaroi masigi vichar si mafamsigi ningthokatana tawba ngamgani mayamsigi mamangda hairagli hojik father bioka na hairibsi vichar si rajkumar edwana tawro haiduna nakoina na hairibani
ꯃꯁꯤꯒꯤ ꯋꯥꯈꯜꯂꯣꯟꯁꯤꯕꯨ ꯅꯥꯀꯟꯗ ꯂꯦꯞꯇꯨꯅ ꯂꯩꯔꯤꯕ ꯑꯦꯊꯂꯣꯞꯅꯁꯨ ꯈꯪꯕꯗꯒꯤ ꯍꯧꯖꯤꯛꯀꯤ ꯑꯣꯏꯅꯗꯤ ꯃꯐꯝꯁꯤ ꯅꯤꯡꯊꯧ ꯄꯥꯟꯗ꯭ꯔꯤ ꯅꯤꯡꯊꯧ ꯈꯟꯗ꯭ꯔꯤꯕ ꯃꯐꯝꯅꯤ ꯍꯥꯏꯗꯨꯅ ꯂꯥꯎꯔꯛꯂꯤ ꯕꯤꯌꯣꯀꯥꯅꯗꯤ ꯃꯐꯝꯁꯤꯒꯤ ꯅꯤꯡꯊꯧ ꯔꯥꯖꯀꯨꯃꯥꯔ ꯑꯦꯗꯋꯥꯔꯗꯅ ꯑꯣꯏꯒꯗꯧ ꯂꯩꯔꯕꯅꯤꯅ ꯉꯁꯤꯒꯤ ꯕꯤꯆꯥꯔꯁꯤꯁꯨ ꯃꯥꯅ ꯇꯧꯐꯝ ꯊꯣꯛꯏ ꯍꯥꯏꯔꯛꯂꯤ ꯑꯦꯊꯂꯣꯞꯅ ꯑꯃꯨꯛ ꯃꯔꯩ ꯌꯦꯜꯂꯛꯂꯤ ꯅꯤꯡꯊꯧ ꯍꯥꯏꯕꯗꯨꯗꯤ ꯁꯚꯥ ꯃꯌꯥꯝ ꯐꯝꯃꯤꯟꯅꯗꯨꯅ ꯈꯟꯒꯗꯕꯅꯤ ꯃꯌꯥꯝꯅ ꯌꯥꯕꯗꯨ ꯅꯤꯡꯊꯧ ꯑꯣꯏꯒꯗꯕꯅꯤ ꯍꯧꯖꯤꯛ ꯔꯥꯖꯀꯨꯃꯥꯔ ꯑꯦꯗꯋꯥꯔꯗꯇ ꯕꯤꯆꯥꯔ ꯇꯧꯕꯒꯤ ꯍꯛ ꯑꯃꯠꯇ ꯂꯩꯇꯦ ꯍꯥꯏꯗꯨꯅ ꯃꯔꯩ ꯌꯦꯠꯇꯨꯅ ꯂꯩꯈ꯭ꯔꯦ ꯃꯁꯤꯗ ꯎꯇꯤꯠꯅ ꯑꯃꯨꯛ ꯂꯥꯎꯔꯛꯂꯤ ꯑꯦꯗꯋꯥꯔꯗꯅ ꯃꯐꯝꯁꯤꯒꯤ ꯅꯤꯡꯊꯧ ꯑꯣꯏꯒꯦꯔꯥ ꯑꯣꯏꯔꯣꯏꯒꯦꯔꯥ ꯉꯁꯤ ꯃꯥꯅ ꯑꯩꯒꯤ ꯃꯇꯥꯡꯗ ꯂꯦꯞꯄꯛꯄ ꯐꯤꯔꯦꯞ ꯑꯗꯨ ꯑꯩ ꯏꯁꯥꯅ ꯌꯥꯅ ꯂꯧꯒꯅꯤ ꯃꯁꯤꯅ ꯑꯩꯒꯤ ꯑꯔꯣꯏꯕ ꯐꯤꯔꯦꯞꯅꯤ ꯍꯥꯏꯔꯤ ꯃꯁꯤꯗ ꯕꯤꯁꯣꯞ ꯍꯥꯏꯔꯤꯕ ꯑꯅꯧꯕ ꯄꯥꯁꯇꯔ ꯑꯁꯤꯅ ꯁ꯭ꯇꯦꯄꯥ ꯍꯣꯏꯗ ꯌꯥꯊꯪ ꯄꯤꯔꯛꯂꯤ ꯃꯐꯝꯁꯤ ꯕꯤꯆꯥꯔ ꯇꯧꯕꯒꯤ ꯃꯐꯝ ꯆꯥꯗꯦ ꯃꯔꯥꯜ ꯂꯩꯔꯕ ꯎꯇꯤꯠꯄꯨ ꯀꯩꯁꯨꯝꯁꯪꯗ ꯑꯃꯨꯛ ꯄꯨꯁꯟꯈ꯭ꯔꯣ ꯍꯥꯏꯔꯛꯂꯤ ꯃꯁꯤꯗꯁꯨ ꯐꯥꯗꯔ ꯕꯤꯌꯣꯀꯥꯅ ꯑꯃꯨꯛ ꯌꯦꯜꯂꯛꯂꯤ ꯃꯐꯝꯁꯤ ꯕꯤꯆꯥꯔ ꯇꯧꯕꯒꯤ ꯆꯞ ꯆꯥꯔꯕ ꯃꯐꯝꯅꯤ ꯍꯧꯖꯤꯛꯇꯤ ꯃꯌꯥꯝꯅꯁꯨ ꯂꯣꯏꯅ ꯎꯔꯦꯗꯅ ꯑꯆꯨꯝꯕ ꯕꯤꯆꯥꯔ ꯑꯗꯨ ꯃꯁꯤꯗ ꯊꯣꯛꯀꯗꯕꯅꯤ ꯃꯁꯤꯗꯒꯤ ꯔꯥꯖꯀꯨꯃꯥꯔ ꯑꯦꯗꯋꯥꯔꯗꯅꯁꯨ ꯃꯁꯥꯗ ꯊꯧꯅꯥ ꯑꯃ ꯁꯥꯐꯣꯡꯂꯛꯇꯨꯅ ꯁ꯭ꯇꯦꯄꯥ ꯍꯣꯏꯗ ꯌꯥꯊꯪ ꯄꯤꯔꯛꯂꯤ ꯍꯧꯖꯤꯛ ꯎꯇꯤꯠꯄꯨ ꯃꯁꯥ ꯐꯥꯖꯤꯜꯂꯤꯕꯗꯨ ꯊꯥꯗꯣꯛꯑꯣ ꯍꯥꯏꯅ ꯑꯣꯔꯗꯔ ꯇꯧꯔꯛꯂꯤ ꯁ꯭ꯇꯦꯄꯥ ꯍꯣꯏꯅꯁꯨ ꯎꯇꯤꯠꯄꯨ ꯊꯥꯗꯣꯛꯇꯨꯅ ꯊꯝꯈ꯭ꯔꯦ ꯃꯁꯤꯗ ꯑꯦꯊꯂꯣꯞꯅ ꯑꯃꯨꯛ ꯃꯔꯩ ꯌꯦꯜꯂꯛꯂꯤ ꯅꯉꯣꯟꯗ ꯑꯣꯔꯗꯔ ꯑꯗꯨ ꯇꯧꯕꯒꯤ ꯔꯥꯏꯠ ꯑꯃꯠꯇ ꯂꯩꯇ꯭ꯔꯤꯕꯅꯤ ꯍꯥꯏꯗꯨꯅ ꯃꯁꯤꯗ ꯑꯦꯗꯋꯥꯔꯗ ꯑꯃꯨꯛ ꯑꯦꯊꯂꯣꯞꯇ ꯍꯥꯏꯖꯜꯂꯛꯂꯤ ꯍꯧꯖꯤꯛ ꯃꯐꯝꯁꯤꯗ ꯃꯌꯥꯝꯁꯤꯒꯤ ꯃꯃꯥꯡꯗ ꯑꯆꯨꯝꯕ ꯕꯤꯆꯥꯔ ꯑꯃ ꯄꯨꯊꯣꯛꯅꯕ ꯍꯣꯠꯅꯔꯤꯕꯁꯤ ꯑꯗꯣꯝꯅ ꯌꯥꯅꯤꯡꯗ꯭ꯔꯤꯕꯁꯤꯅ ꯀꯔꯤꯒꯤꯅꯣ ꯀꯔꯤ ꯃꯔꯝ ꯂꯩꯕꯒꯤꯅꯣ ꯍꯥꯏꯗꯨꯅ ꯍꯪꯖꯜꯂꯛꯂꯤ ꯃꯁꯤꯗꯒꯤ ꯑꯦꯊꯂꯣꯞꯁꯨ ꯋꯥ ꯑꯃꯠꯇ ꯃꯈꯥ ꯇꯥꯕ ꯉꯝꯗ꯭ꯔꯦ ꯃꯔꯝꯗꯤ ꯃꯥꯅ ꯁꯨꯝ ꯃꯔꯩ ꯌꯦꯠꯇꯨꯅ ꯂꯩꯔꯕꯗꯤ ꯃꯌꯥꯝꯁꯤꯒꯤ ꯃꯃꯥꯡꯗ ꯑꯣꯏꯕꯅꯤ나 ꯑꯔꯥꯟꯕꯁꯤ ꯃꯥꯅ ꯁꯨꯝ ꯇꯥꯔꯛꯀꯗꯧꯔꯦ ꯃꯁꯤꯗꯒꯤ ꯔꯥꯖꯀꯨꯃꯥꯔ ꯑꯦꯗꯋꯥꯔꯗꯅ ꯎꯇ꯭ꯔꯤꯠꯇ ꯑꯣꯟꯁꯜꯂꯛꯇꯨꯅ ꯍꯥꯏꯔꯛꯂꯤ ꯎꯇ꯭ꯔꯤꯠ ꯅꯪꯕꯨ ꯑꯩꯒꯤ ꯕꯕꯥ ꯀꯤꯡ ꯑꯦꯜꯐ꯭ꯔꯦꯗꯅ ꯍꯤꯡꯂꯤꯉꯩ ꯃꯇꯝꯗ ꯅꯪꯒꯤ ꯅꯔꯥꯡꯒꯤ ꯃꯇꯨꯡ ꯏꯟꯅ ꯐꯪꯒꯗꯕ ꯗꯟꯗꯤꯗꯤ ꯁꯤꯕꯒꯤ ꯗꯟꯗꯤꯅꯤ ꯍꯥꯏꯕꯤꯔꯝꯕꯅꯤ ꯅꯪꯕꯨ ꯊꯦꯡꯅꯕ ꯃꯐꯝꯗ ꯍꯥꯠꯀꯅꯤ ꯍꯥꯏꯗꯨꯅ ꯂꯥꯎꯊꯣꯛꯂꯝꯕꯅꯤ ꯑꯗꯨꯒ ꯉꯁꯤꯅ ꯀꯔꯝꯅ ꯑꯩꯒꯤ ꯕꯕꯥ ꯀꯤꯡ ꯑꯦꯜꯐ꯭ꯔꯦꯗꯅ ꯃꯥꯒꯤ ꯐꯤꯔꯦꯞ ꯍꯣꯡꯗꯨꯅ ꯃꯕꯨꯛꯅꯤꯡ ꯑꯣꯟꯗꯨꯅ ꯅꯪꯉꯣꯟꯗ ꯅꯤꯡꯇꯝꯕ ꯄꯤꯊꯣꯛꯂꯝꯂꯤꯕ ꯎꯇ꯭ꯔꯤꯠ ꯑꯃꯨꯛ ꯈꯨꯝꯃꯛꯂꯤ ꯃꯗꯨꯒꯤ ꯃꯔꯝꯗꯤ ꯀꯤꯡ ꯑꯦꯜꯐ꯭ꯔꯦꯗꯅ ꯑꯩꯕꯨ ꯉꯥꯛꯄꯤꯕ ꯌꯥꯕꯒꯤ ꯃꯔꯝ ꯃꯌꯥꯝ ꯑꯃ ꯂꯩꯕꯗꯒꯤꯅꯤ ꯃꯁꯤꯗ ꯔꯥꯅꯤ ꯑꯦꯜꯁꯣꯠ ꯑꯃꯨꯛ ꯌꯦꯜꯂꯛꯂꯤ ꯅꯪꯅ ꯉꯁꯤ ꯃꯌꯥꯝ ꯃꯃꯥꯡꯗ ꯍꯥꯏꯔꯤꯕꯗꯨ ꯑꯣꯏꯗ ꯄꯥꯗꯕ ꯋꯥꯐꯝꯅꯤ ꯅꯆꯤꯟ ꯊꯤꯗꯨꯅ ꯄꯉꯥꯡꯗ ꯉꯥꯡꯒꯅꯨ ꯍꯥꯏꯗꯨꯅ ꯆꯩꯔꯛꯂꯤ ꯎꯇ꯭ꯔꯤꯠꯅ ꯃꯈꯥ ꯇꯥꯔꯛꯂꯤ ꯑꯩꯅ ꯍꯥꯏꯔꯤꯕꯁꯤ ꯊꯥꯖꯕꯤꯗ꯭ꯔꯒ ꯃꯃꯥꯡꯗ ꯍꯧꯈ꯭ꯔꯕ ꯋꯦꯁꯦꯛꯁꯀꯤ ꯊꯧꯗꯣꯛꯁꯤꯡꯗꯨ ꯅꯤꯡꯁꯤꯡꯕꯤꯌꯨ ꯀꯤꯡ ꯑꯦꯜꯐ꯭ꯔꯦꯗꯅ ꯏꯔꯝꯕ ꯂꯥꯏꯔꯤꯛꯁꯤꯡꯗꯨꯗ ꯄꯥꯕꯤꯌꯨ ꯃꯐꯝꯁꯤꯒꯤ ꯊꯧꯗꯣꯛ ꯈꯨꯗꯤꯡꯃꯛ ꯇꯥꯡꯀꯛ ꯈꯨꯗꯤꯡꯃꯛꯇ ꯑꯩꯁꯨ ꯁꯔꯨꯛ ꯌꯥꯈꯤꯕ ꯉꯥꯛꯇꯅꯤ ꯔꯥꯅꯤ ꯑꯦꯜꯁꯣꯠꯅ ꯑꯃꯨꯛ ꯍꯥꯏꯔꯛꯂꯤ ꯅꯪꯅ ꯍꯧꯖꯤꯛ ꯍꯥꯏꯔꯤꯕꯁꯤꯡꯗꯨ ꯑꯣꯏꯗꯕꯅꯤ ꯏꯔꯤꯕ ꯂꯥꯏꯔꯤꯛꯁꯤꯡꯗꯨꯗ ꯅꯪꯒꯤ ꯅꯃꯤꯡꯗ ꯑꯃꯠꯇ ꯌꯥꯎꯕꯁꯨ ꯅꯠꯇꯦ ꯊꯧꯗꯣꯛ ꯈꯨꯗꯤꯡꯃꯛꯇ ꯅꯪꯒꯤ ꯃꯔꯝꯗ ꯑꯃꯠꯇ ꯏꯗꯦ ꯍꯥꯏꯔꯛꯂꯤ ꯎꯇ꯭ꯔꯤꯠꯅ ꯑꯃꯨꯛ ꯂꯥꯎꯗꯨꯅ ꯍꯥꯏꯔꯛꯂꯤ ꯑꯩꯒꯤ ꯃꯤꯡ ꯑꯏꯕꯗꯨꯗ ꯌꯥꯎꯗ꯭ꯔꯕꯁꯨ ꯑꯁꯦꯡꯕ ꯊꯣꯛꯈꯤꯕ ꯊꯧꯗꯣꯛꯁꯤꯡ ꯑꯗꯨꯗꯗꯤ ꯇꯁꯦꯡꯅ ꯑꯩ ꯌꯥꯎꯈꯤ ꯉꯁꯤꯁꯨ ꯋꯦꯁꯦꯛꯁꯀꯤ ꯂꯥꯟꯃꯤꯁꯤꯡꯅꯁꯨ ꯈꯪꯉꯝꯒꯅꯤ ꯚꯥꯏꯀꯤꯡꯁ ꯃꯌꯥꯝꯅꯁꯨ ꯂꯣꯏꯅ ꯈꯪꯂꯤꯕꯅꯤ ꯂꯥꯟꯐꯝ ꯈꯨꯗꯤꯡꯃꯛ ꯋꯦꯁꯦꯛꯁꯀꯤꯗꯃꯛꯇ ꯑꯩꯅ ꯁꯔꯨꯛ ꯌꯥꯈꯤ ꯍꯥꯏꯕꯁꯤ ꯑꯗꯨꯒ ꯃꯁꯤꯒꯤ ꯋꯥꯐꯝꯁꯤ ꯀꯤꯡ ꯑꯦꯜꯐ꯭ꯔꯦꯗꯅ ꯑꯩꯉꯣꯟꯗꯁꯨ ꯍꯥꯏꯕꯤꯔꯝꯕꯅꯤ ꯂꯥꯟꯐꯝ ꯈꯨꯗꯤꯡꯃꯛ ꯑꯩꯅ ꯌꯥꯎꯈ꯭ꯔꯕꯁꯨ ꯑꯏꯕꯗꯗꯤ ꯌꯥꯎꯔꯣꯏ ꯍꯥꯏꯅ ꯀꯤꯡ ꯑꯦꯜꯐ꯭ꯔꯦꯗꯅ ꯏꯁꯥꯃꯛꯇ ꯍꯥꯏꯕꯤꯔꯝꯂꯕꯅꯤ ꯑꯗꯨꯕꯨ ꯑꯩꯅ ꯑꯏꯕꯗꯨꯗ ꯑꯩꯒꯤ ꯃꯤꯡ ꯌꯥꯎꯗꯦ ꯍꯥꯏꯗꯨꯅ ꯋꯥꯔꯧꯕꯁꯨ ꯂꯩꯇꯦ ꯀꯤꯡ ꯑꯦꯜꯐ꯭ꯔꯦꯗꯀ ꯑꯩꯒꯗꯤ ꯑꯃꯠꯇ ꯑꯣꯏꯈ꯭ꯔꯕꯅꯤ ꯃꯇꯝ ꯀꯨꯏꯅꯗꯒꯤ ꯄꯨꯟꯈ꯭ꯔꯕꯅꯤ ꯍꯣꯏ ꯑꯩꯅ ꯀꯤꯡ ꯑꯦꯜꯐ꯭ꯔꯦꯗꯀꯨꯝꯅ ꯑꯣꯏꯕꯗꯤ ꯉꯝꯂꯣꯏ ꯑꯩꯅ ꯄꯥꯝꯁꯨ ꯄꯥꯝꯃꯨꯗꯦ ꯃꯍꯥꯛꯄꯨ ꯑꯩꯅ ꯈ꯭ꯋꯥꯏꯗꯒꯤ ꯅꯨꯡꯁꯤꯕ ꯃꯤ ꯍꯥꯏꯕꯗꯨ ꯑꯣꯏꯈꯤ ꯑꯗꯨꯒ ꯈ꯭ꯋꯥꯏꯗꯒꯤꯁꯨ ꯋꯥꯔꯧꯕ ꯃꯤ ꯍꯥꯏꯕꯗꯨ ꯑꯣꯏꯈꯤ ꯃꯥꯒꯨꯝꯕ ꯑꯃꯒꯤ ꯁꯦꯕꯥ ꯇꯧꯖꯕ ꯐꯪꯖꯕ ꯍꯥꯏꯕꯁꯤꯁꯨ ꯑꯩꯒꯤꯗꯤ ꯆꯥꯎꯊꯣꯛꯆꯅꯤꯡꯉꯥꯏꯅꯤ ꯃꯍꯥꯛ ꯑꯩꯒꯤ ꯅꯤꯡꯊꯧ ꯑꯣꯏꯕꯤꯔꯝꯕꯅꯤ ꯃꯗꯨꯗ ꯃꯥꯒꯤꯗꯃꯛ ꯑꯩꯅ ꯇꯧꯈꯤꯕ ꯃꯌꯥꯝ ꯍꯣꯠꯅꯈꯤꯕ ꯈꯨꯗꯤꯡꯃꯛꯇꯨꯒꯤ ꯑꯩꯉꯣꯟꯗ ꯃꯃꯜ ꯄꯤꯔꯝꯗꯅ ꯁꯤꯈꯤꯕꯗꯨ ꯃꯁꯥꯅ ꯄꯥꯝꯈꯤꯗꯦ ꯃꯗꯨꯃꯛꯅ ꯃꯍꯥꯛꯅ ꯃꯥꯒꯤ ꯑꯔꯣꯏꯕ ꯃꯇꯝꯗꯨꯗ ꯑꯩꯒꯤ ꯅꯤꯡꯇꯝꯕꯁꯤ ꯄꯤꯕꯤꯔꯝꯕꯅꯤ ꯍꯥꯏꯗꯨꯅ ꯂꯥꯎꯔꯤ ꯔꯥꯖꯀꯨꯃꯥꯔ ꯑꯦꯗꯋꯥꯔꯗꯅ ꯑꯃꯨꯛ ꯍꯪꯉꯛꯂꯤ ꯑꯗꯨꯕꯨ ꯎꯇ꯭ꯔꯤꯠ ꯑꯩꯈꯣꯏ ꯃꯌꯥꯝꯅ ꯅꯪꯉꯣꯟꯗ ꯍꯪꯅꯤꯡꯂꯤꯕ ꯋꯥꯍꯪꯗꯤ ꯑꯩꯒꯤ ꯕꯕꯥ ꯀꯤꯡ ꯑꯦꯜꯐ꯭ꯔꯦꯗꯅ ꯅꯪꯕꯨ ꯉꯥꯛꯄꯤꯔꯝꯃꯦ ꯍꯥꯏꯕ ꯅꯤꯡꯇꯝꯕ ꯄꯤꯔꯝꯂꯦ ꯍꯥꯏꯕꯁꯤ ꯑꯏꯕ ꯆꯦ ꯑꯣꯏꯅ ꯅꯪꯅ ꯄꯥꯏꯗꯨꯅ ꯂꯩꯍꯧꯔꯕꯁꯨ ꯃꯌꯥꯝꯗꯗꯤ ꯂꯥꯎꯊꯣꯛꯂꯝꯗ꯭ꯔꯤꯕ ꯀꯔꯤꯒꯤꯅꯣ ꯃꯁꯤꯒꯤ ꯃꯔꯝꯅ ꯀꯔꯤꯅꯣ ꯍꯥꯏꯗꯨꯅ ꯍꯪꯂꯤ ꯃꯁꯤꯗ ꯎꯇ꯭ꯔꯤꯠꯁꯨ ꯋꯥꯍꯪꯁꯤꯒꯤ ꯄꯥꯎꯈꯨꯝꯗꯤ ꯄꯤꯕ ꯉꯝꯗ꯭ꯔꯦ ꯃꯁꯤꯃꯗꯤ ꯀꯤꯡ ꯑꯦꯜꯐ꯭ꯔꯦꯗꯅꯁꯨ ꯃꯉꯣꯟꯗ ꯍꯥꯏꯔꯝꯗ꯭ꯔꯦ ꯃꯍꯥꯛꯅ ꯂꯩꯊꯣꯔꯛꯇꯨꯅ ꯃꯉꯣꯟꯗ ꯀꯣꯏꯁꯟꯗꯨꯅ ꯂꯩꯔꯤꯕ ꯃꯤꯌꯥꯝ ꯃꯔꯛꯁꯤꯗ ꯁꯨꯝ ꯌꯦꯡꯉꯛꯄꯗ ꯃꯥꯒꯤ ꯃꯇꯝ ꯑꯃꯒꯤ ꯅꯨꯡꯁꯤꯔꯕ ꯃꯔꯨꯞ ꯂꯥꯟꯐꯝ ꯈꯨꯗꯤꯡ ꯊꯦꯡꯅꯃꯤꯟꯅꯔꯛꯈꯤꯕ ꯋꯦꯁꯦꯛꯁꯀꯤ ꯂꯥꯟꯃꯤ ꯃꯌꯥꯝꯒꯤ ꯀꯃꯥꯟꯗꯔ ꯑꯃ ꯑꯣꯏꯕꯤꯔꯝꯕ ꯂꯤꯑꯣꯐ꯭ꯔꯤꯛꯁꯤ ꯃꯤꯌꯥꯝ ꯃꯔꯛꯇ ꯂꯦꯞꯇꯨꯅ ꯂꯩꯕꯁꯤ ꯎꯇ꯭ꯔꯤꯠꯅ ꯎꯔꯦ ꯂꯩꯈꯤꯗ꯭ꯔꯕ ꯂꯤꯑꯣꯐ꯭ꯔꯤꯛꯅ ꯎꯇ꯭ꯔꯤꯠꯅ ꯆꯃꯝꯅꯕ ꯂꯩꯔꯛꯂꯕ ꯀꯥꯟ ꯃꯍꯥꯛꯅ ꯍꯦꯛ ꯂꯝꯕꯤ ꯇꯥꯛꯄꯒꯨꯝꯁꯨ ꯇꯧꯔꯤ ꯎꯇ꯭ꯔꯤꯠꯅ ꯍꯧꯖꯤꯛ ꯂꯤꯑꯣꯐ꯭ꯔꯤꯛꯅ ꯃꯉꯣꯟꯗ ꯅꯣꯛꯇꯨꯅ ꯌꯦꯡꯂꯒ ꯂꯩꯕꯁꯤ ꯎꯕꯗꯒꯤ ꯃꯍꯥꯛꯁꯨ ꯅꯣꯛꯐꯦꯠ ꯇꯧꯗꯨꯅ ꯃꯌꯥꯝꯁꯤꯗ ꯂꯥꯎꯔꯛꯂꯤ ꯉꯁꯤ ꯃꯌꯥꯝꯅ ꯑꯩꯅ ꯂꯝꯗꯝꯁꯤꯒꯤ ꯇꯧꯖꯈꯤꯕ ꯃꯌꯥꯝꯗꯨ ꯁꯤꯡꯊꯥꯅꯕꯤꯗ꯭ꯔꯕꯁꯨꯃꯇꯝ ꯑꯃꯒꯤ ꯑꯩꯒꯤ ꯃꯔꯨꯞ ꯂꯤꯑꯣꯐ꯭ꯔꯤꯛꯄꯨꯗꯤ ꯃꯌꯥꯝꯅ ꯁꯣꯏꯗꯅ ꯅꯤꯡꯁꯤꯡꯕꯤꯔꯝꯒꯅꯤ ꯈꯜꯂꯤ ꯃꯔꯝꯗꯤ ꯃꯍꯥꯛꯇꯤ ꯁꯦꯛꯁꯟ ꯑꯁꯦꯡꯕꯅꯤ ꯃꯊꯃꯣꯏ ꯁꯦꯡꯕ ꯃꯔꯝꯗꯝꯕꯨ ꯅꯨꯡꯁꯤꯕ ꯑꯊꯧꯕ ꯋꯥꯔꯤꯌꯔꯅꯤ ꯃꯍꯥꯛꯅ ꯍꯤꯡꯂꯤꯉꯩ ꯃꯇꯝꯗ ꯑꯩꯉꯣꯟꯗ ꯍꯥꯏꯕꯤꯔꯝꯃꯤ ꯀꯤꯡ ꯑꯦꯜꯐ꯭ꯔꯦꯗꯇꯤ ꯑꯩꯉꯣꯟꯗꯒꯤ ꯌꯥꯝ ꯑꯦꯗꯚꯥꯟꯁ ꯑꯣꯏꯅ ꯈꯣꯡꯊꯥꯡ ꯈꯔ ꯍꯦꯟꯗꯨꯅ ꯆꯠꯈ꯭ꯔꯦ ꯃꯔꯝꯗꯤ ꯃꯄꯥꯡꯒꯜ ꯁꯣꯟꯖꯔꯕꯁꯨ ꯕꯨꯙꯤꯗꯤ ꯌꯥꯝ ꯂꯩꯕ ꯅꯤꯡꯊꯧꯅꯤ ꯃꯁꯤꯃꯛꯅ ꯃꯥꯅ ꯑꯩꯉꯣꯟꯗ ꯄꯤꯊꯣꯛꯂꯝꯂꯤꯕ ꯅꯤꯡꯇꯝꯕ ꯑꯁꯤ ꯃꯌꯥꯝꯗ ꯂꯥꯎꯊꯣꯛꯂꯝꯗꯕ ꯑꯣꯏꯔꯝꯒꯅꯤ ꯃꯔꯝꯗꯤ ꯃꯥꯒꯤ ꯃꯆꯥꯅꯨꯄꯥ ꯔꯥꯖꯀꯨꯃꯥꯔ ꯑꯦꯗꯋꯥꯔꯗ ꯃꯐꯝꯁꯤꯒꯤ ꯅꯤꯡꯊꯧ ꯑꯣꯏꯍꯧꯒꯗꯕ ꯅꯪꯅ ꯑꯩꯒꯤꯗꯃꯛ ꯀꯔꯝꯕ ꯕꯤꯆꯥꯔ ꯇꯧꯔꯛꯄ ꯉꯝꯒꯗꯒꯦ ꯍꯥꯏꯕꯗꯨ ꯆꯥꯡꯌꯦꯡ ꯇꯧꯅꯕꯒꯤꯗꯃꯛ ꯃꯆꯥꯅꯨꯄꯥ ꯑꯣꯏꯕ ꯅꯪꯒꯤ ꯉꯁꯤ ꯇꯧꯒꯗꯧꯔꯤꯕ ꯕꯤꯆꯥꯔ ꯑꯗꯨ ꯉꯁꯤꯗꯤ ꯃꯥꯅꯁꯨ ꯂꯥꯏꯔꯝꯂꯦꯟꯗꯒꯤ ꯆꯨꯝꯕ꯭ꯔꯥ ꯂꯥꯟꯕ꯭ꯔꯥ ꯍꯥꯏꯗꯨꯅ ꯌꯦꯡꯗꯨꯅ ꯂꯩꯔꯝꯒꯅꯤ ꯃꯌꯥꯝꯅ ꯑꯉꯥꯡ ꯑꯣꯏꯔꯦ ꯍꯥꯏꯅ ꯈꯜꯂꯤꯕ ꯅꯪꯅ ꯀꯔꯤ ꯀꯔꯤ ꯇꯧꯕ ꯉꯝꯕꯒꯦ ꯑꯆꯨꯝꯕ ꯕꯤꯆꯥꯔ ꯇꯧꯕꯗꯨ ꯃꯌꯥꯝꯁꯤꯅ ꯉꯁꯤ ꯎꯖꯅꯕꯒꯤꯗꯃꯛ ꯇꯥꯟꯖꯥ ꯑꯗꯨ ꯄꯤꯕꯤꯔꯝꯕꯅꯤ ꯃꯁꯤꯗ ꯐꯥꯗꯔ ꯕꯤꯌꯣꯀꯥꯅ ꯎꯇ꯭ꯔꯤꯠꯇ ꯍꯪꯉꯛꯂꯤ ꯎꯇ꯭ꯔꯤꯠ ꯅꯪ ꯇꯁꯦꯡꯅ ꯍꯧꯖꯤꯛ ꯃꯐꯝꯁꯤꯗ ꯔꯥꯖꯀꯨꯃꯥꯔ ꯑꯦꯗꯋꯥꯔꯗꯅ ꯂꯦꯞꯄꯛꯄ ꯐꯤꯔꯦꯞ ꯄꯤꯔꯛꯄ ꯕꯤꯆꯥꯔ ꯑꯗꯨ ꯅꯁꯥꯅ ꯌꯥꯅ ꯂꯧꯔꯒꯗ꯭ꯔꯥ ꯍꯥꯏꯗꯨꯅ ꯍꯪꯉꯛꯂꯤ ꯎꯇ꯭ꯔꯤꯠꯅꯁꯨ ꯃꯁꯥꯗ ꯆꯤꯡꯅꯕ ꯂꯩꯇꯅ ꯍꯥꯏꯔꯛꯂꯤ
ꯑꯩ ꯂꯧꯖꯒꯅꯤ ꯑꯩ ꯋꯥꯁꯛꯇꯨꯅ ꯍꯥꯏꯔꯤꯕꯁꯤꯅꯤ ꯍꯧꯖꯤꯛ ꯔꯥꯖꯀꯨꯃꯥꯔ ꯑꯦꯗꯋꯥꯔꯗꯅ ꯑꯩꯕꯨ ꯃꯐꯝꯁꯤꯗꯒꯤ ꯆꯠꯈ꯭ꯔꯣ ꯍꯥꯏꯅ ꯌꯥꯊꯪ ꯄꯤꯔꯛꯑꯕꯁꯨ ꯑꯩ ꯏꯈꯣꯡꯅ ꯊꯣꯡꯅ ꯃꯐꯝꯁꯤ ꯊꯥꯗꯣꯛꯇꯨꯅ ꯆꯠꯈꯤꯒꯦ ꯍꯥꯏꯔꯛꯂꯤ ꯃꯁꯤꯗꯒꯤ ꯐꯥꯗꯔ ꯕ꯭ꯌꯨꯀꯥꯅꯁꯨ ꯔꯥꯖꯀꯨꯃꯥꯔ ꯑꯦꯗꯋꯥꯔꯗꯇ ꯎꯇꯤꯠꯀꯤ ꯕꯤꯆꯥꯔꯁꯤ ꯂꯥꯎꯊꯣꯛꯅꯕ ꯑꯃꯗꯤ ꯐꯤꯔꯦꯞ ꯑꯃ ꯂꯦꯞꯄꯤꯔꯣ ꯍꯥꯏꯔꯛꯂꯤ ꯃꯔꯛꯁꯤꯗ ꯑꯦꯊꯂꯨꯞꯅ ꯑꯃꯨꯛ ꯌꯦꯠꯇꯨꯅ ꯍꯥꯏꯔꯛꯂꯤ ꯉꯁꯤꯒꯤ ꯕꯤꯆꯥꯔꯁꯤ ꯇꯧꯕꯒꯤ ꯔꯥꯖꯀꯨꯃꯥꯔ ꯑꯦꯗꯋꯥꯔꯗꯇ ꯔꯥꯏꯠ ꯑꯃꯠꯇ ꯂꯩꯇ꯭ꯔꯤ ꯃꯔꯝꯗꯤ ꯃꯥ ꯍꯧꯖꯤꯛ ꯅꯤꯡꯊꯧ ꯑꯣꯏꯗ꯭ꯔꯤ ꯁꯨꯝꯅ ꯈꯛꯀꯤ ꯔꯥꯖꯀꯨꯃꯥꯔꯅꯤ ꯑꯗꯨꯅ ꯕꯤꯆꯥꯔꯁꯤ ꯃꯥꯅ ꯇꯧꯕ ꯌꯥꯔꯣꯏ ꯐꯤꯔꯦꯞ ꯑꯃꯠꯇ ꯂꯦꯞꯄ ꯌꯥꯔꯣꯏ ꯍꯥꯏꯔꯤ ꯑꯗꯨꯕꯨ ꯑꯦꯊꯂꯨꯞꯀꯤ ꯋꯥꯐꯝꯁꯤ ꯐꯥꯗꯔ ꯕ꯭ꯌꯨꯀꯥꯅ ꯅꯥ ꯑꯣꯏꯅ ꯇꯥꯗꯕꯤ ꯔꯥꯖꯀꯨꯃꯥꯔ ꯑꯦꯗꯋꯥꯔꯗꯇ ꯎꯇꯤꯠꯀꯤ ꯕꯤꯆꯥꯔꯁꯤ ꯇꯧꯕꯤꯔꯣ ꯍꯥꯏꯈ꯭ꯔꯦ ꯍꯧꯖꯤꯛ ꯔꯥꯖꯀꯨꯃꯥꯔ ꯑꯦꯗꯋꯥꯔꯗꯁꯨ ꯃꯐꯝꯁꯤꯗ ꯇꯤꯜꯂꯤꯕ ꯃꯤꯌꯥꯝꯁꯤꯗ ꯌꯦꯡꯗꯨꯅ ꯇꯨꯃꯤꯟꯅ ꯂꯩꯔꯤ ꯃꯌꯥꯝꯁꯤꯁꯨ ꯃꯥꯅ ꯀꯔꯤ ꯐꯤꯔꯦꯞ ꯂꯦꯞꯄꯛꯄꯒꯦ ꯍꯥꯏꯕꯗꯨ ꯇꯥꯅꯕꯒꯤꯗꯃꯛ ꯇꯨꯃꯤꯟ ꯂꯩꯅꯈ꯭ꯔꯦ ꯃꯁꯤꯗ ꯎꯇꯤꯠꯀꯤ ꯇꯤꯝ ꯑꯣꯏꯔꯤꯕ ꯐꯦꯅꯟꯍꯣꯏꯁꯨ ꯀꯔꯤꯒꯨꯝꯕ ꯍꯧꯖꯤꯛ ꯔꯥꯖꯀꯨꯃꯥꯔ ꯑꯦꯗꯋꯥꯔꯗꯅ ꯎꯇꯤꯠꯁꯦ ꯁꯤꯕꯒꯤ ꯗꯟꯗꯤꯒ ꯄꯤꯔꯛꯂꯒꯗꯤ ꯃꯐꯝꯁꯤꯗ ꯑꯗꯨꯃꯛ ꯈꯨꯠ ꯊꯣꯛꯅꯅꯕꯒꯤꯗꯃꯛ ꯊꯥꯡꯁꯤ ꯁꯠꯅꯕꯒꯤꯗꯃꯛ ꯉꯥꯏꯗꯨ ꯂꯩꯅꯔꯤ ꯃꯁꯤꯗꯒꯤ ꯔꯥꯖꯀꯨꯃꯥꯔ ꯑꯦꯗꯋꯥꯔꯗꯅ ꯇꯞꯅ ꯍꯥꯏꯔꯛꯂꯤ ꯑꯩꯒꯤ ꯕꯕꯥ ꯀꯤꯡ ꯑꯦꯜꯐ꯭ꯔꯦꯗ ꯊꯃꯣꯏ ꯁꯦꯡꯕ ꯃꯤꯕꯨ ꯌꯥꯝ ꯄꯥꯝꯖꯕꯅꯤ ꯑꯗꯨꯕꯨ ꯃꯥꯅ ꯑꯩꯈꯣꯏꯒꯤ ꯏꯁꯣꯔꯕꯨ ꯊꯥꯖꯗꯕ ꯃꯤ ꯈ꯭ꯔꯤꯁꯇꯤꯌꯟ ꯂꯥꯏꯅꯤꯡ ꯆꯠꯇꯕ ꯃꯤ ꯙꯔꯃ ꯂꯩꯇꯕ ꯃꯤꯗꯗꯤ ꯊꯥꯖꯕ ꯊꯝꯗꯕ ꯃꯤꯅꯤ ꯍꯧꯖꯤꯛ ꯑꯦꯗꯋꯥꯔꯗꯀꯤ ꯋꯥꯐꯝꯁꯤꯗ ꯎꯇꯤꯠꯁꯨ ꯃꯊꯥ ꯁꯥꯔꯦ ꯃꯔꯝꯗꯤ ꯃꯥꯁꯨ ꯈ꯭ꯔꯤꯁꯇꯤꯌꯟ ꯂꯥꯏꯅꯤꯡ ꯆꯠꯇꯕ ꯃꯤꯅꯤ ꯁꯦꯡꯅ ꯍꯥꯏꯔꯕꯗ ꯚꯥꯏꯀꯤꯡꯁꯅꯤ ꯑꯦꯗꯋꯥꯔꯗꯅ ꯑꯃꯨꯛ ꯃꯈꯥ ꯇꯥꯔꯛꯂꯤ ꯑꯗꯨꯕꯨ ꯙꯔꯃ ꯃꯥꯟꯅꯗ꯭ꯔꯕꯁꯨ ꯚꯥꯏꯀꯤꯡꯁꯀꯤ ꯂꯤꯆꯠ ꯆꯠꯂꯕꯁꯨ ꯎꯇꯤꯠ ꯅꯪꯒꯤ ꯋꯥꯐꯝ ꯈꯨꯗꯤꯡꯃꯛꯄꯨꯗꯤ ꯕꯕꯥꯅ ꯂꯨꯝꯅ ꯂꯧꯔꯝꯕꯅꯤ ꯃꯍꯥꯛꯅ ꯅꯪꯕꯨ ꯑꯗꯨꯛꯀꯤ ꯃꯇꯤꯛ ꯊꯥꯖꯔꯝꯕꯅꯤ ꯑꯩꯉꯣꯟꯗꯁꯨ ꯅꯪꯒꯤ ꯃꯔꯝꯗ ꯋꯥꯔꯤ ꯀꯌꯥ ꯑꯃ ꯁꯥꯗꯨꯅ ꯋꯥꯔꯤ ꯀꯌꯥ ꯑꯃ ꯂꯤꯕꯤꯔꯝꯈꯤ ꯕꯦꯕꯟꯕꯛꯀꯤ ꯎꯇꯤꯠ ꯉꯁꯤꯗꯤ ꯑꯩꯅꯁꯨ ꯕꯕꯥꯅ ꯏꯔꯝꯃꯦ ꯍꯥꯏꯔꯤꯕ ꯅꯪꯕු ꯅꯤꯡꯇꯝꯕ ꯄꯤꯊꯣꯛꯂꯝꯕꯒꯤ ꯆꯦ ꯑꯗꯨ ꯑꯩꯅꯁꯨ ꯁꯦꯡꯅ ꯊꯥꯖꯔꯦ ꯑꯗꯨꯅ ꯕꯕꯥꯅ ꯅꯪꯉꯣꯟꯗ ꯄꯤꯔꯝꯕ ꯐ꯭रीꯗꯝ ꯑꯗꯨ ꯅꯤꯡꯇꯝꯕ ꯑꯗꯨ ꯃꯈꯥ ꯇꯥꯅ ꯆꯠꯅꯔꯒꯅꯤ ꯅꯪ ꯍꯧꯖꯤꯛ ꯅꯤꯡꯇꯝꯕ ꯃꯤ ꯍꯥꯏꯕꯗꯨ ꯑꯣꯏꯔꯕꯅꯤ ꯅꯪꯅ ꯆꯠꯅꯤꯡꯕ ꯃꯐꯝ ꯆꯠꯄ ꯂꯩꯅꯤꯡꯕ ꯃꯐꯝꯗ ꯂꯩꯕ ꯌꯥꯔꯒꯅꯤ ꯍꯥꯏꯗꯨꯅ ꯂꯥꯎꯊꯣꯔꯛꯂꯤ ꯍꯧꯖꯤꯛ ꯔꯥꯖꯀꯨꯃꯥꯔ ꯑꯦꯗꯋꯥꯔꯗꯀꯤ ꯋꯥꯐꯝꯁꯤꯗ ꯃꯌꯥꯝꯁꯤꯁꯨ ꯍꯔꯥꯎꯕꯗꯒꯤ ꯈꯨꯕꯥꯛ ꯈꯨꯗꯨꯅ ꯂꯥꯡꯕ ꯍꯧꯔꯛꯂꯤ ꯃꯔꯛꯁꯤꯗ ꯐꯥꯗꯔ ꯕ꯭ꯌꯨꯀꯥꯁꯨ ꯍꯔꯥꯎꯅ ꯎꯇꯤꯠꯇ ꯑꯣꯟꯁꯟꯗꯨꯅ ꯍꯪꯉꯛꯂꯤ ꯎꯇꯤꯠ ꯑꯩꯁꯨ ꯅꯪꯉꯣꯟꯗ ꯋꯥꯍꯪ ꯑꯃꯇꯪ ꯍꯪꯕ ꯌꯥꯒꯗ꯭ꯔꯥ ꯅꯪ ꯑꯃꯨꯛꯀ ꯍꯟꯅ ꯍꯧꯖꯤꯛꯇꯤ ꯅꯤꯡꯇꯝꯕ ꯃꯤ ꯍꯥꯏꯕꯗꯨ ꯑꯣꯏꯔꯕꯅꯤ ꯑꯗꯨꯅ ꯅꯪ ꯍꯧꯖꯤꯛ ꯀꯗꯥꯋꯥꯏꯗ ꯆꯠꯄ ꯄꯥꯝꯂꯤꯕꯅꯣ ꯅꯪꯒꯤ ꯑꯄꯥꯝꯕꯗꯨ ꯃꯌꯥꯝꯁꯤꯗꯁꯨ ꯍꯥꯏꯔꯝꯃꯨ ꯑꯩꯁꯨ ꯇꯥꯍꯧꯒꯦ ꯍꯥꯏꯔꯒꯤ ꯃꯁꯤꯗꯒꯤ ꯎꯇꯤꯠꯅ ꯃꯥꯒꯤ ꯁ꯭ꯇꯦꯄꯥ ꯑꯣꯏꯅ ꯐꯥꯖꯤꯟꯗꯨꯅ ꯂꯩꯔꯤꯕ ꯊꯥꯡ ꯑꯁꯤ ꯁ꯭ꯇꯦꯄꯥꯗ ꯑꯣꯔꯗꯔ ꯇꯧꯗꯨꯅ ꯂꯧꯈ꯭ꯔꯦ ꯑꯗꯨꯒ ꯃꯅꯒꯟꯁꯤꯗ ꯌꯦꯞꯁꯟꯗꯨꯅ ꯍꯥꯏꯔꯛꯂꯤ ꯅꯣꯡꯃꯗꯤ ꯑꯩ ꯁꯨꯡꯁꯣꯏ ꯁꯣꯏꯗꯅ ꯃꯐꯝꯁꯤꯗꯒꯤ ꯑꯋꯥꯡ ꯃꯥꯏꯀꯩ ꯄꯥꯡꯈꯤꯒꯅꯤ ꯑꯩꯒꯤ ꯄꯣꯛꯅꯐꯝ ꯂꯝꯗꯝ ꯕꯦꯕꯟꯕꯛꯇ ꯆꯠꯈꯤꯒꯅꯤ ꯑꯗꯨꯕꯨ ꯍꯧꯖꯤꯛꯀꯤ ꯑꯣꯏꯅꯗꯤ ꯑꯩ ꯋꯤꯟꯆꯦꯁꯇꯔ ꯁꯤꯇꯤꯁꯤꯗ ꯂꯩꯈꯤꯒꯅꯤ ꯑꯩꯅ ꯈꯪꯉꯤ ꯃꯐꯝꯁꯤꯗ ꯑꯩꯒꯤ ꯗꯔꯀꯥꯔ ꯑꯣꯏꯔꯤ ꯑꯩꯒꯤ ꯏꯊꯧ ꯂꯩꯔꯤ ꯄꯥꯡꯊꯣꯛꯀꯗꯕ ꯊꯕꯛ ꯊꯧꯔꯝ ꯃꯌꯥꯝ ꯑꯃ ꯂꯩꯔꯤ ꯑꯩꯁꯨ ꯋꯥꯁꯛꯇꯨꯅ ꯃꯌꯥꯝꯁꯤꯗ ꯂꯥꯎꯊꯣꯛꯂꯤꯕꯁꯤꯅꯤ ꯍꯧꯖꯤꯛꯀꯤ ꯑꯣꯏꯅꯗꯤ ꯑꯩ ꯔꯥꯖꯀꯨꯃꯥꯔ ꯑꯦꯗꯋꯥꯔꯗꯀꯤꯗꯃꯛꯇ ꯈꯣꯡꯈꯝ ꯆꯦꯠꯅ ꯂꯦꯞꯇꯨꯅ ꯂꯩꯒꯅꯤ ꯍꯥꯏꯗꯨꯅ ꯂꯥꯎꯊꯣꯛꯈ꯭ꯔꯦ ꯃꯌꯥꯝꯁꯤꯁꯨ ꯍꯔꯥꯎꯗꯨꯅ ꯈꯨꯕꯥꯛ ꯈꯨꯗꯨꯅ ꯂꯥꯡꯂꯤ ꯑꯦꯗꯋꯥꯔꯗ ꯑꯃꯗꯤ ꯎꯇꯤꯠꯁꯨ ꯌꯥꯝ ꯅꯨꯡꯁꯤꯅꯅ ꯂꯦꯡꯒꯣꯟꯅꯈ꯭ꯔꯦ ꯂꯩꯈꯤꯗ꯭ꯔꯕ ꯃꯄꯥ ꯀꯤꯡ ꯑꯦꯜꯐ꯭ꯔꯦꯗꯅ ꯄꯥꯝꯖꯔꯝꯕꯗꯨ ꯅꯤꯡꯕ ꯊꯨꯡꯈ꯭ꯔꯦ ꯑꯗꯨꯕꯨ ꯃꯁꯤꯗ ꯎꯇꯤꯠꯄꯨ ꯌꯥꯗꯕ ꯔꯥꯅꯤ ꯑꯦꯜꯁ꯭ꯋꯦꯠ ꯑꯃꯗꯤ ꯑꯦꯊꯂꯨꯞ ꯍꯣꯏꯗꯤ ꯑꯦꯗꯋꯥꯔꯗꯀꯤ ꯉꯁꯤꯒꯤ ꯐꯤꯔꯦꯞ ꯑꯁꯤꯗ ꯁꯥꯎꯅꯤꯡꯕꯗ ꯂꯣꯏꯔꯦ ꯃꯈꯣꯏ ꯇꯧꯔꯤꯕꯁꯤꯡꯁꯤ ꯌꯦꯡꯅꯤꯡꯗꯕꯗꯒꯤ ꯔꯥꯅꯤ ꯑꯦꯜꯁ꯭ꯋꯦꯠꯁꯨ ꯁꯥꯎꯅ ꯀꯣꯅꯨꯡ ꯃꯅꯨꯡꯗ ꯆꯪꯈ꯭ꯔꯦ ꯑꯦꯊꯂꯨꯞꯁꯨ ꯁꯤꯒ ꯕꯤꯠꯀ ꯂꯣꯏꯅꯅ ꯃꯐꯝꯁꯤꯗꯒꯤ ꯊꯣꯛꯈ꯭ꯔꯦ ꯑꯗꯨꯕꯨ ꯃꯤꯑꯣꯏ ꯑꯌꯥꯝꯕꯅꯗꯤ ꯃꯈꯣꯏꯅ ꯎꯇꯤꯠꯇ ꯊꯥꯖꯕ ꯊꯝꯃꯤ ꯃꯍꯥꯛ ꯂꯩꯔꯕꯗꯤ ꯃꯐꯝꯁꯤ ꯁꯦꯞ ꯑꯣꯏꯗꯨꯅ ꯂꯩꯒꯅꯤ ꯍꯥꯏꯕꯁꯤ ꯁꯤꯟ ꯑꯁꯤꯒ ꯂꯣꯏꯅꯅ ꯑꯦꯄꯤꯁꯣꯗꯁꯤ ꯃꯇꯥꯡ ꯑꯁ꯭ꯋꯥꯏꯗ ꯂꯣꯏꯁꯤꯜꯂꯦ ꯃꯁꯤꯒꯤ ꯃꯈꯥ ꯃꯊꯪ ꯑꯃꯨꯛ ꯄꯨꯗꯨ ꯂꯥꯛꯆꯒꯦ ꯉꯁꯤꯒꯤꯗꯤ ꯃꯌꯥꯝꯕꯨ ꯑꯃꯨꯛꯀ ꯍꯟꯅ ꯀꯥꯏꯅꯅꯕ ꯌꯥꯊꯪ ꯅꯤꯖꯔꯤ